ꯑꯩꯈꯣꯏꯅ ꯉꯁꯥꯏ ꯌꯨꯇ꯭ꯌꯨꯕꯇ ꯀ꯭ꯂꯥꯁ ꯇꯧꯈꯤꯕꯗꯣ ꯁꯤꯒꯤꯁꯤꯅꯤ ꯅꯠꯇ꯭ꯔꯥ? Market trend, bid offer, support resistance, demand and supply zone. ꯁꯤꯒꯤ ꯃꯌꯥꯝꯁꯦ ꯀꯃꯥꯏꯅ ꯇꯧꯔꯒ ꯃꯔꯤ ꯂꯩꯅꯔꯛꯏꯅꯣ ꯍꯥꯏꯕꯗꯣ ꯑꯗꯨꯗꯨꯅꯦꯕ ꯑꯩꯅ ꯃꯌꯥꯝꯗ ꯀꯩꯅꯣ ꯈꯪꯍꯟꯅꯤꯡꯉꯤꯁꯦ, ꯅꯠꯇ꯭ꯔꯥ? ꯃꯥꯔꯀꯦꯠꯀꯤ ꯇ꯭ꯔꯦꯟ ꯍꯥꯏꯕ ꯑꯃ ꯂꯩꯔꯤ꯫ ꯃꯥꯔꯀꯦꯠꯀꯤ ꯇ꯭ꯔꯦꯟꯁꯤꯅ ꯂꯥꯛꯄꯗꯨꯒꯤ ꯃꯇꯨꯡ ꯏꯟꯅ ꯑꯩꯈꯣꯏꯅ ꯁꯄꯣꯔꯠ ꯑꯦꯟ ꯔꯦꯖꯤꯁꯇꯦꯟꯁ ꯅꯠꯇ꯭ꯔꯒ ꯗꯤꯃꯥꯟ ꯑꯦꯟ ꯁꯄ꯭ꯂꯥꯏ ꯖꯣꯟ ꯍꯥꯏꯕ ꯑꯃꯁꯨ ꯑꯃꯨꯛꯁꯨ ꯂꯥꯛꯏꯕ꯫ ꯌꯥꯏꯀꯣ? ꯑꯗꯨ ꯃꯥꯔꯀꯦꯠꯀꯤ ꯇ꯭ꯔꯦꯟꯁꯤꯗꯤ ꯀꯩꯅꯣ ꯑꯩꯈꯣꯏ ꯃꯌꯥꯝ ꯈꯪꯉꯦ ꯀꯣ꯫ ꯑꯩ ꯁꯤꯗ ꯗ꯭ꯔꯣꯌꯤꯡ ꯇꯧꯔꯛꯀꯦ꯫ ꯃꯥꯔꯀꯦꯠꯀꯤ ꯇ꯭ꯔꯦꯟ ꯀꯣ, ꯃꯥꯔꯀꯦꯠꯀꯤ ꯇ꯭ꯔꯦꯟꯁꯦ ꯑꯩꯈꯣꯏꯅ ꯌꯦꯡꯕ ꯃꯇꯝꯗ ꯀꯩꯅꯣꯁꯦ ꯂꯥꯛꯏꯁꯦ, ꯁꯦ ꯁꯄꯣꯁ ꯁꯤ ꯃꯥꯔꯀꯦꯠꯀꯤ ꯇ꯭ꯔꯦꯟꯅꯤ ꯅꯠꯇ꯭ꯔꯥ? ꯀꯣ, ꯁꯨꯃꯥꯏꯅ ꯂꯥꯛꯄ ꯌꯥꯏ, ꯁꯤꯗ ꯆꯠꯈꯤꯕ ꯌꯥꯏ, ꯈꯔ ꯁꯨꯃꯥꯏꯅ ꯁꯣꯝꯗ ꯑꯃꯨꯛ ꯁꯨꯃꯥꯏꯅꯁꯨ ꯆꯠꯈꯤꯕꯁꯨ ꯌꯥꯏ ꯀꯣ꯫ ꯃꯥꯔꯀꯦꯠꯀꯤ ꯇ꯭ꯔꯦꯟꯁꯦ ꯑꯞ ꯇ꯭ꯔꯦꯟ ꯍꯥꯏꯕ ꯑꯃ ꯂꯩ, ꯁꯥꯏꯠꯋꯦꯁ ꯍꯥꯏꯕ ꯑꯃ ꯂꯩ, ꯗꯥꯎꯟ ꯇ꯭ꯔꯦꯟ ꯍꯥꯏꯕ ꯑꯃ ꯂꯩꯀꯣ꯫ ꯃꯥꯔꯀꯦꯠꯀꯤ ꯏꯁꯇ꯭ꯔꯛꯆꯔ ꯍꯥꯏꯔꯒꯁꯨ ꯈꯪꯅꯩꯀꯣ꯫ ꯑꯣꯀꯦ, ꯍꯥꯏꯔꯤꯕꯁꯤꯒꯤ ꯃꯥꯔꯀꯦꯠꯀꯤ ꯏꯁꯇ꯭ꯔꯛꯆꯔ, ꯃꯥꯔꯀꯦꯠꯀꯤ ꯇ꯭ꯔꯦꯟ ꯀꯣ, ꯁꯤꯁꯦ ꯑꯩꯈꯣꯏꯅ ꯁꯦ ꯁꯄꯣꯁ ꯀꯩꯒꯨꯝꯕ ꯃꯇꯝꯗ ꯃꯥꯔꯀꯦꯠꯁꯦ ꯁꯨꯝ ꯍꯥꯏꯒꯠꯂꯛꯑꯒ, ꯃꯥꯔꯀꯦꯠ ꯍꯥꯏꯒꯠꯄ ꯍꯥꯏꯁꯦ ꯏꯁꯇ꯭ꯔꯦꯠꯇ ꯍꯥꯏꯒꯠꯇꯦꯀꯣ ꯃꯌꯥꯝ, ꯁꯨꯃꯥꯏꯅ ꯍꯥꯏꯒꯠꯂꯤ꯫ ꯍꯥꯏꯒꯠꯂꯨꯔꯒ ꯁꯤ ꯌꯧꯔꯀꯥꯟꯗ ꯖꯞ ꯂꯥꯎꯅ ꯇꯥꯔꯛꯄ ꯌꯥꯎꯋꯦꯕ, ꯑꯩꯈꯣꯏ ꯃꯌꯥꯝ ꯎꯔꯦ ꯅꯠꯇ꯭ꯔꯥ? ꯑꯗꯨꯒ ꯑꯃꯨꯛ ꯃꯊꯪ ꯑꯥꯕꯧ ꯍꯥꯏꯊꯔꯨꯔꯦ ꯈꯜꯂꯁꯤ, ꯑꯗꯨꯒ ꯑꯃꯨꯛꯁꯨ ꯍꯥꯏꯒꯠꯂꯛꯑꯒ ꯈꯔ ꯈꯔ ꯁꯨꯝ ꯍꯥꯏꯒꯠꯂꯛꯑꯒ ꯂꯥꯛꯑꯒ ꯁꯤꯒꯤ ꯃꯐꯝꯗ ꯌꯧꯔꯀꯥꯟꯗ ꯑꯃꯨꯛꯀꯁꯨ ꯇꯥꯕꯁꯨ ꯌꯥꯎꯋꯦꯕ ꯀꯣ꯫ ꯁꯨꯝꯕ ꯃꯐꯝꯁꯤꯅꯦꯕ ꯑꯩꯈꯣꯏꯅ ꯖꯣꯟ ꯑꯃ ꯍꯥꯏꯔꯛꯇꯣꯏꯁꯦꯀꯣ, ꯁꯄ꯭ꯂꯥꯏ ꯖꯣꯟ꯫ ꯃꯊꯛꯇ ꯂꯩꯔꯒꯅ ꯁꯄ꯭ꯂꯥꯏ ꯖꯣꯟ, ꯃꯈꯥꯗ ꯂꯩꯔꯒꯅ ꯗꯤꯃꯥꯟ ꯖꯣꯟ ꯀꯣ꯫ ꯑꯗꯣ ꯁꯄꯣꯁ ꯑꯩꯈꯣꯏ ꯁꯄ꯭ꯂꯥꯏ ꯖꯣꯟꯁꯤꯗ ꯌꯧꯁꯤꯜꯂꯛꯑꯦ ꯈꯜꯂꯁꯤꯕ, ꯃꯥꯔꯀꯦꯠꯁꯦ ꯁꯤꯗ ꯍꯥꯟꯅ ꯁꯄ꯭ꯂꯥꯏ ꯖꯣꯟꯁꯦ ꯂꯩꯈ꯭ꯔꯦ, ꯑꯗꯨꯝ ꯅꯦꯛꯁꯇ ꯑꯃꯨꯛ ꯁꯤꯗ ꯑꯃꯨꯛ ꯂꯥꯛꯄ ꯃꯇꯝꯁꯤꯗ ꯀꯣ, ꯑꯩꯈꯣꯏꯅ ꯀꯩꯅꯣꯁꯤ ꯎꯕ ꯐꯪꯉꯦ ꯈꯜꯂꯁꯤꯕ꯫ ꯍꯥꯏꯗꯤ ꯃꯃꯥꯡꯗ ꯍꯧꯖꯤꯛ ꯂꯩꯔꯤꯕ ꯃꯥꯔꯀꯦꯠꯁꯦ ꯁꯄꯣꯁ ꯑꯩ ꯑꯗꯨꯝ ꯈꯔ ꯐꯖꯅ ꯑꯃ ꯗ꯭ꯔꯣ ꯇꯧꯊꯣꯔꯛꯀꯦꯀꯣ ꯃꯌꯥꯝ꯫ ꯁꯨꯃꯥꯏꯅ ꯁꯤꯐꯥꯎ ꯌꯧꯔꯝꯃꯦ ꯈꯜꯂꯁꯤ, ꯁꯤꯗꯩꯗꯤ ꯑꯃꯨꯛ ꯁꯤꯗ ꯁꯨꯃꯥꯏꯅ ꯑꯃꯨꯛ ꯇꯥꯔꯛꯑꯦ ꯈꯜꯂꯁꯤꯀꯣ꯫ ꯇꯥꯔꯨꯔꯒ ꯁꯤꯗ ꯑꯃꯨꯛ ꯍꯥꯏꯒꯠꯂꯛꯑꯦ ꯈꯜꯂꯁꯤ ꯀꯣ, ꯁꯨꯃꯥꯏꯅ ꯑꯃꯨꯛ ꯍꯥꯏꯒꯠꯂꯛꯑꯦ꯫ ꯁꯤꯒꯤ ꯁ꯭ꯇꯦꯖꯁꯦ ꯌꯧꯔꯛꯄ ꯃꯇꯝꯗ ꯃꯃꯥꯡꯗ ꯁꯤꯁꯤꯗ ꯁꯄ꯭ꯂꯥꯏ ꯖꯣꯟ ꯑꯃ ꯑꯩꯈꯣꯏ ꯎꯕ ꯐꯪꯈ꯭ꯔꯦꯕ꯫ ꯁꯤ ꯁꯄ꯭ꯂꯥꯏꯁꯦ ꯖꯣꯟꯁꯦ ꯌꯧꯔꯛꯄꯅꯤꯅ ꯁꯤꯒꯤ ꯁꯄ꯭ꯂꯥꯏ ꯖꯣꯟ ꯌꯧꯁꯤꯜꯂꯛꯄ ꯃꯇꯝꯁꯤꯗ ꯑꯩꯈꯣꯏꯒꯤ ꯁꯥꯏꯀꯣꯂꯣꯖꯤ ꯍꯥꯏꯒꯗ꯭ꯔꯥ ꯀꯔꯤ ꯍꯥꯏꯒꯗ꯭ꯔꯅꯣꯀꯣ, ꯑꯩꯈꯣꯏꯅ ꯈꯟꯗꯣꯏꯁꯦ ꯀꯩꯅꯣ? ꯑꯣꯀꯦ, ꯁꯤꯁꯤꯗ ꯖꯣꯟ ꯑꯃ ꯃꯃꯥꯡꯗ ꯂꯩꯈꯤꯕꯅꯤꯅ ꯁꯤꯒꯤ ꯃꯐꯝꯁꯤꯗꯒꯤ ꯃꯥꯔꯀꯦꯠꯁꯦ ꯇꯥꯔꯛꯄ ꯌꯥꯏ ꯍꯥꯏꯕꯗꯨ ꯈꯟꯕ ꯌꯥꯏꯕ, ꯅꯠꯇ꯭ꯔꯒꯅ ꯁꯤ ꯊꯨꯒꯥꯏꯔꯒ ꯃꯊꯛꯇ ꯀꯥꯈꯤꯕꯁꯨ ꯌꯥꯏ ꯍꯥꯏꯅ ꯀꯣ꯫ ꯑꯌꯥꯝꯕ ꯃꯇꯝꯗꯗꯤ ꯁꯤ ꯇꯥꯒꯜꯂꯤꯀꯣ, ꯃꯈꯥꯗ ꯀꯣ, ꯃꯈꯥꯗ ꯁꯨꯃꯥꯏꯅ ꯇꯥꯒꯜꯂꯤ꯫ ꯑꯣꯀꯦ, ꯑꯗꯣ ꯁꯤꯒꯤ ꯉꯁꯥꯏꯒꯤ ꯃꯊꯛꯇ ꯂꯩꯔꯤꯕ ꯖꯣꯟꯁꯦ, ꯁꯤꯁꯤꯅꯦꯕ ꯑꯩꯈꯣꯏꯅ ꯁꯄ꯭ꯂꯥꯏ ꯖꯣꯟ ꯍꯥꯏꯔꯛꯏꯁꯦ꯫ ꯃꯈꯥ ꯑꯗꯨꯝ ꯀꯨꯝꯃꯦ ꯈꯜꯂꯁꯤ, ꯁꯤꯁꯤꯗ ꯃꯥ ꯑꯣꯜꯔꯦꯗꯤ ꯖꯣꯟ ꯑꯃ ꯁꯦꯝꯃꯝꯃꯦ, ꯁꯤꯗꯒꯤ ꯍꯥꯏꯒꯠꯈꯤꯕꯅꯤ ꯃꯥꯔꯀꯦꯠꯁꯦ꯫ ꯃꯊꯪ ꯑꯃꯨꯛ ꯇꯥꯔꯛꯄꯗ ꯁꯤꯒꯤ ꯃꯄꯥꯁꯦ ꯌꯧꯔꯛꯑꯒꯗꯤ ꯃꯥꯁꯦ ꯑꯃꯨꯛꯁꯨ ꯍꯥꯏꯒꯠꯂꯛꯄ ꯌꯥꯕꯒꯤ ꯆꯥꯟꯁꯦꯁꯁꯨ ꯂꯩꯌꯦꯕꯀꯣ꯫ ꯑꯣꯀꯦ, ꯁꯤꯅ ꯗꯤꯃꯥꯟ ꯖꯣꯟ ꯍꯥꯏꯔ ꯈꯪꯅꯩꯕ꯫ ꯑꯣꯀꯦ, ꯑꯗꯣ ꯉꯁꯥꯏꯒꯤ ꯑꯩꯈꯣꯏꯅ ꯁꯤꯒꯤ ꯗꯤꯃꯥꯟ ꯖꯣꯟ ꯅꯠꯇ꯭ꯔꯒ ꯁꯄ꯭ꯂꯥꯏ ꯖꯣꯟ ꯀꯣ, ꯑꯗꯩꯗꯤ ꯑꯇꯣꯞꯄ ꯑꯃꯅ support and resistance. Support and ꯔꯦꯖꯤꯁꯇꯦꯟꯁꯁꯤꯅ pivot point ꯍꯥꯏꯅ ꯏꯟꯗꯤꯀꯦꯇꯔ ꯑꯃ ꯁꯤꯖꯤꯟꯅꯔꯕ ꯃꯇꯨꯡꯗ ꯑꯩꯈꯣꯏ ꯔꯦꯖꯤꯁꯇꯦꯟꯁ ꯀꯣ, ꯑꯗꯩꯗꯤ ꯁꯄꯣꯔꯠ ꯁꯨꯃꯥꯏꯅ ꯂꯥꯏꯟ ꯑꯣꯏꯅ ꯆꯤꯡꯉꯒ ꯂꯥꯛꯏ, ꯅꯠꯇ꯭ꯔꯥ? ꯁꯄꯣꯔꯠ ꯑꯦꯟ ꯔꯦꯖꯤꯁꯇꯦꯟꯁꯇꯁꯨ ꯑꯩꯈꯣꯏꯅ ꯌꯦꯡꯗꯣꯏꯁꯦ, ꯃꯥꯔꯀꯦꯠꯁꯤꯅ ꯍꯥꯏꯒꯠꯂꯛꯑꯒ ꯃꯊꯛꯇ ꯂꯩꯔꯤꯕ ꯂꯥꯏꯟꯁꯦ ꯌꯧꯁꯤꯜꯂꯛꯑꯒꯗꯤ ꯁꯤꯗ ꯔꯦꯖꯤꯁꯇꯦꯟꯁ ꯑꯃ ꯂꯩ ꯀꯣ, ꯈꯤꯇꯪ ꯀꯤꯌꯥꯔ ꯂꯧ ꯍꯥꯏꯕꯗꯨꯅꯦꯕ꯫ ꯔꯦꯖꯤꯁꯇꯦꯟꯁꯁꯦ ꯐꯥꯎꯒꯠꯄ ꯌꯥꯏ, ꯅꯠꯇ꯭ꯔꯒ ꯐꯥꯎꯒꯠꯄ ꯉꯝꯗꯅ ꯃꯈꯥꯗ ꯍꯥꯏꯊꯈꯤꯕꯁꯨ ꯌꯥꯏ ꯍꯥꯏꯕꯅꯦꯕ ꯀꯣ꯫ ꯃꯈꯥꯔꯣꯝꯗ ꯀꯨꯝꯃꯛꯄꯗꯁꯨ ꯁꯤꯗ ꯁꯄꯣꯔꯠ ꯑꯃ ꯂꯩꯔꯦ, ꯁꯄꯣꯔꯠꯁꯤꯗꯒꯤ ꯃꯥꯔꯀꯦꯠꯁꯦ ꯂꯩꯈꯠꯈꯤꯕꯁꯨ ꯌꯥꯏ, ꯅꯠꯇ꯭ꯔꯒ ꯀꯨꯝꯈꯤꯕꯁꯨ ꯌꯥꯏ ꯍꯥꯏꯕꯅꯦꯕ ꯀꯣ꯫ ꯑꯣꯀꯦ, ꯑꯗꯣ ꯁꯤꯗ ꯑꯩꯈꯣꯏꯅ ꯌꯦꯡꯗꯣꯏꯁꯦ ꯉꯁꯥꯏꯒꯤ ꯁꯄꯣꯔꯠ ꯔꯦꯖꯤꯁꯇꯦꯟꯁ ꯂꯩꯔꯦ, ꯅꯠꯇ꯭ꯔꯒ ꯗꯤꯃꯥꯟ ꯑꯦꯟ ꯁꯄ꯭ꯂꯥꯏꯁꯦ ꯂꯩꯔꯦ꯫ ꯗꯤꯃꯥꯟ ꯑꯦꯟ ꯁꯄ꯭ꯂꯥꯏꯁꯦ ꯂꯩꯔꯦ꯫ ꯑꯗꯨꯗꯤ ꯑꯩꯈꯣꯏ ꯀꯃꯥꯏꯅ ꯇꯧꯔꯒ ꯃꯥꯔꯀꯦꯠꯁꯦ ꯃꯈꯥꯔꯣꯝꯗ ꯀꯨꯝꯃꯛꯄ ꯌꯥꯕ, ꯃꯊꯛꯂꯣꯝꯗ ꯀꯥꯕ ꯌꯥꯕꯒꯤ ꯆꯥꯟꯁꯦꯁꯁꯦ ꯑꯃꯨꯛꯀ ꯑꯃꯨꯛ ꯍꯦꯟꯅ ꯀꯨꯞꯊꯅ ꯈꯤꯇꯪ 100% ꯁꯤꯅ ꯋꯥꯔꯛ ꯇꯧꯏ ꯍꯥꯏꯕꯗꯤ ꯅꯠꯇꯦꯀꯣ꯫ ꯑꯩꯈꯣꯏꯅ ꯍꯥꯏꯐꯦꯠ ꯑꯦꯂꯥꯔꯠ ꯑꯣꯏꯅ ꯂꯧꯕ ꯌꯥꯕ ꯃꯐꯝ ꯀꯣ, ꯁꯤꯗ ꯑꯩꯈꯣꯏꯒꯤ ꯕꯤꯠ ꯀꯣ, ꯕꯤꯠ ꯍꯥꯏꯕ ꯑꯃꯒ, ꯑꯗꯨꯒ ꯑꯣꯐꯔ ꯅꯠꯇ꯭ꯔꯒ ꯑꯥꯁꯛ ꯍꯥꯏꯕ ꯑꯃꯒ ꯑꯅꯤ ꯊꯣꯛꯂꯛꯑꯦꯕ ꯀꯣ꯫ ꯕꯤꯠ ꯍꯥꯏꯕ ꯑꯃꯒ ꯑꯣꯐꯔ ꯍꯥꯏꯕ ꯑꯃꯒ ꯍꯥꯏꯔꯁꯤ꯫ ꯑꯣꯀꯦ, ꯕꯤꯠ ꯑꯦꯟ ꯑꯣꯐꯔ꯫ ꯕꯤꯠꯁꯤꯅ ꯀꯅꯥꯅꯣ? ꯄꯣꯠ ꯂꯩꯒꯦ, ꯑꯩꯅ ꯂꯩꯒꯦ, ꯑꯩ ꯂꯩꯒꯦ, ꯂꯨꯄꯥ ꯁꯤꯐꯥꯎ ꯄꯤꯒꯦ ꯍꯥꯏꯅ ꯕꯤꯗꯤꯡ ꯇꯧꯔꯛꯄ ꯃꯤꯗꯨꯅꯦꯕ, ꯍꯥꯏꯗꯤ ꯀꯅꯥꯅꯣ? ꯕꯌꯥꯔꯅꯦꯕ꯫ ꯌꯥꯅꯤꯀꯣ? ꯑꯣꯐꯔꯁꯤꯅ ꯀꯅꯥꯅꯣ? ꯑꯩ ꯂꯨꯄꯥ ꯁꯤꯗ ꯌꯣꯟꯒꯦ ꯍꯥꯏꯅ ꯊꯣꯔꯛꯄ ꯃꯤꯗꯨꯅꯦꯕ, ꯑꯣꯐꯔꯅꯦꯕ꯫ ꯑꯩ ꯂꯨꯄꯥ ꯁꯤꯐꯥꯎꯗꯤ ꯑꯩꯅ ꯑꯣꯐꯔ ꯇꯧꯔꯦ ꯀꯣ, 20 ꯔꯨꯄꯤꯁ ꯐꯥꯎꯗꯤ ꯑꯣꯐꯔ ꯇꯧꯔꯦ, ꯁꯤꯗꯒꯤ ꯍꯦꯟꯅ ꯇꯥꯕꯗꯤ ꯑꯩ ꯉꯝꯃꯔꯣꯏꯒ ꯍꯥꯏꯕꯗꯨꯅꯦꯕ ꯀꯣ꯫ ꯍꯥꯏꯔꯤꯕꯁꯤꯒꯤ ꯑꯃꯅ ꯂꯩꯒꯦ ꯍꯥꯏꯕ, ꯕꯌꯔꯅ ꯕꯤꯗ ꯇꯧꯔꯛꯑꯦ, ꯁꯦꯂꯔꯅ ꯑꯣꯐꯔ ꯇꯧꯔꯛꯑꯦ, ꯑꯅꯤꯁꯤꯒꯤ ꯌꯥꯅꯔꯕ ꯃꯇꯨꯡꯗ ꯄꯣꯠꯇꯨ ꯂꯩꯕ ꯌꯣꯟꯕ ꯇꯧꯅꯗꯣꯏꯅꯤ ꯅꯠꯇ꯭ꯔꯥ, ꯃꯥꯔꯀꯦꯠꯇ ꯇꯧꯔꯤꯁꯤꯁꯨ? ꯁꯦꯝ, ꯁꯤꯒ ꯆꯞ ꯃꯥꯟꯅꯅ ꯀꯣ, ꯑꯩꯈꯣꯏꯅ ꯇ꯭ꯔꯦꯗꯤꯡ ꯇꯧꯕ ꯃꯇꯝꯗꯁꯨ ꯁ꯭ꯇꯣꯛ ꯃꯥꯔꯀꯦꯠꯇ ꯅꯠꯇ꯭ꯔꯒ ꯐꯣꯔꯦꯛꯁ ꯅꯠꯇ꯭ꯔꯒ ꯑꯦꯅꯤ ꯑꯃꯗꯀꯣ, ꯁꯤꯗꯁꯨ ꯀꯃꯥꯏꯅ ꯂꯥꯛꯀꯦ ꯍꯥꯏ ꯀꯥꯟꯗ, ꯑꯩꯈꯣꯏꯅ ꯕꯤꯗ ꯇꯧꯔꯤꯕ ꯀꯣ, ꯕꯌꯔꯁꯤꯒ ꯑꯣꯐꯔ ꯇꯧꯔꯛꯏꯕ ꯁꯦꯂꯔꯁꯤꯒ ꯑꯅꯤꯒꯤ ꯃꯃꯜꯁꯦ, ꯕꯤꯗꯁꯤꯅꯁꯨ 20 ꯔꯨꯄꯤꯁ ꯄꯤꯒꯦ ꯍꯥꯏꯔꯦ ꯀꯣ, ꯑꯗꯩꯗꯤ ꯑꯣꯐꯔ ꯇꯧꯔꯤꯕ ꯁꯦꯂꯔꯁꯦ ꯁꯤꯅꯁꯨ 20 ꯔꯨꯄꯤꯁꯇ ꯂꯧꯔꯣ ꯍꯥꯏꯔꯦ ꯀꯣ, ꯑꯅꯤꯁꯦ ꯌꯥꯅꯔꯦ ꯅꯠꯇ꯭ꯔꯥ? ꯑꯅꯤꯁꯦ ꯌꯥꯅꯔꯒꯗꯤ ꯀꯣ, ꯃꯥꯒꯤ ꯀꯩꯅꯣꯁꯦ, ꯁꯤꯌꯔꯁꯦ ꯂꯩꯕ ꯌꯣꯟꯕ ꯇꯧꯈ꯭ꯔꯅꯤ ꯅꯠꯇ꯭ꯔꯥ? ꯂꯩꯕ ꯌꯣꯟꯕ ꯇꯧꯕ ꯃꯇꯨꯡꯗ ꯁꯤꯗ ꯋꯥꯟ ꯇ꯭ꯔꯦꯗ ꯍꯥꯏꯅ ꯂꯥꯛꯈꯤꯗꯣꯏꯅꯦꯕ꯫ ꯁꯤ ꯇ꯭ꯔꯦꯗ ꯑꯃ ꯀꯝꯄ꯭ꯂꯤꯠ ꯑꯣꯏꯔꯦ ꯍꯥꯏꯅ ꯑꯩꯈꯣꯏꯅ ꯂꯧꯈꯤꯗꯣꯏꯅꯦꯕ꯫ ꯌꯥꯅꯤꯀꯣ? ꯑꯣꯀꯦ꯫ ꯑꯗꯨꯗꯤ ꯉꯁꯥꯏꯒꯤ ꯁꯤꯒꯤ ꯍꯥꯏꯔꯤꯕ ꯃꯇꯝꯁꯤꯗ ꯕꯤꯗꯅ ꯀꯌꯥꯝ ꯇꯧꯔꯛꯏꯅꯣ, ꯑꯣꯐꯔꯅ ꯀꯌꯥꯝ ꯇꯧꯔꯛꯏꯅꯣ ꯍꯥꯏꯁꯦ ꯑꯩꯈꯣꯏ ꯎꯅꯤꯡꯕ ꯑꯃ ꯐꯥꯎꯏꯀꯣ꯫ ꯑꯩꯈꯣꯏ ꯀꯗꯥꯏꯗꯒꯤ ꯆꯦꯛ ꯇꯧꯒꯅꯤ, ꯅꯠꯇ꯭ꯔꯥ? ꯁꯤꯒꯤ ꯃꯥꯔꯀꯦꯠꯁꯦ ꯁ꯭ꯋꯥꯏ ꯖꯒꯥꯁꯤꯗ ꯂꯩꯕ ꯃꯇꯝꯁꯤꯗ ꯀꯣ, ꯕꯌꯔꯒ ꯁꯄ꯭ꯂꯥꯏꯒ, ꯍꯥꯏꯗꯤ ꯗꯤꯃꯥꯟꯒ ꯁꯄ꯭ꯂꯥꯏꯒꯁꯦ ꯀꯅꯥꯅ ꯍꯦꯟꯕꯅꯣ ꯑꯩꯈꯣꯏ ꯆꯦꯛ ꯇꯧꯅꯤꯡꯉꯛꯑꯦꯕ ꯀꯣ꯫ ꯁꯤ ꯍꯥꯏꯊꯔꯛꯄ ꯃꯇꯝ ꯑꯣꯏꯒꯦꯔꯥ, ꯁ꯭ꯋꯥꯏ ꯌꯧꯁꯤꯜꯂꯛꯄꯁꯤꯗ ꯑꯣꯏꯒꯦꯔꯥ ꯀꯣ, ꯁꯄ꯭ꯂꯥꯏꯁꯤꯅ ꯖꯔ ꯖꯔ ꯍꯦꯟꯒꯠꯂꯛꯑꯒꯗꯤ ꯀꯔꯤ ꯍꯥꯏꯗꯣꯏꯅꯣ, ꯃꯥꯔꯀꯦꯠꯁꯦ ꯃꯈꯥꯔꯣꯝꯗ ꯀꯨꯝꯃꯛꯄ ꯌꯥꯏ ꯍꯥꯏꯕꯒꯤ ꯆꯥꯟꯁꯇꯨꯅꯦꯕ꯫ ꯑꯗꯨꯒ ꯗꯤꯃꯥꯟꯅ ꯍꯦꯟꯒꯠꯂꯛꯑꯒꯗꯤ ꯃꯊꯛꯂꯣꯝꯗ ꯀꯥꯔꯛꯄ ꯌꯥꯏ ꯍꯥꯏꯗꯣꯏꯅꯦꯕ ꯃꯥꯔꯀꯦꯠꯁꯦꯀꯣ꯫ ꯑꯗꯨ ꯗꯤꯃꯥꯟ ꯍꯥꯏꯁꯦ ꯀꯔꯤꯅꯣ? ꯂꯩꯒꯦ ꯍꯥꯏꯕ ꯃꯤꯁꯤꯡꯗꯨꯅꯤ꯫ ꯀꯅꯥꯅꯣ? ꯕꯌꯔꯅꯦꯕ ꯀꯣ꯫ ꯑꯗꯨꯒ ꯁꯄ꯭ꯂꯥꯏꯁꯤꯅ ꯀꯅꯥꯅꯣ? ꯌꯣꯟꯒꯦ ꯍꯥꯏꯕ ꯃꯤꯁꯤꯡꯗꯨꯅꯤ ꯀꯣ꯫ ꯀꯅꯥꯅꯣ? ꯁꯦꯂꯔꯁꯤꯡꯗꯨꯅꯦꯕ꯫ ꯌꯥꯔꯦꯀꯣ? ꯑꯗꯨꯗꯤ ꯑꯩꯈꯣꯏ ꯁꯤꯗꯒꯤ ꯍꯥꯏꯔꯤꯕ ꯑꯩꯈꯣꯏꯒꯤ ꯑꯩꯅ ꯆꯪꯉꯤꯕ ꯁ꯭ꯇꯣꯛ ꯅꯠꯇ꯭ꯔꯒ ꯑꯩꯅ ꯆꯪꯉꯤꯕ ꯏꯟꯗꯦꯛꯁ ꯀꯣ, ꯅꯠꯇ꯭ꯔꯒꯅ ꯑꯩꯅ ꯆꯪꯉꯤꯕ ꯑꯣꯞꯁꯟꯗ ꯑꯣꯏꯔꯒꯁꯨ ꯏꯟꯁꯇ꯭ꯔꯨꯃꯦꯟ ꯀꯣ, ꯑꯣꯞꯁꯟ ꯏꯟꯁꯇ꯭ꯔꯨꯃꯦꯟꯗꯣ, ꯑꯗꯨꯏꯗꯨꯗ ꯑꯩꯈꯣꯏ ꯕꯤꯗ ꯇꯧꯕ ꯃꯁꯤꯡ ꯀꯌꯥꯅꯣ ꯑꯗꯨꯒ ꯑꯣꯐꯔ ꯇꯧꯕ ꯃꯁꯤꯡ ꯀꯌꯥꯅꯣ ꯍꯥꯏꯅ ꯑꯩꯈꯣꯏꯅ ꯆꯦꯛ ꯇꯧꯒꯦ ꯍꯥꯏꯔꯒꯗꯤ, ꯑꯩꯒꯤ ꯁꯤꯁꯤꯗ ꯑꯩꯅ ꯑꯣꯄꯟ ꯇꯧꯔꯤꯁꯦ ꯃꯌꯥꯝ ꯖꯦꯔꯣꯗꯥ ꯑꯦꯀꯥꯎꯟꯅꯤ ꯀꯣ꯫ ꯖꯦꯔꯣꯗꯥ ꯑꯦꯀꯥꯎꯟꯁꯤꯗ ꯑꯩꯅ ꯇ꯭ꯔꯦꯗ ꯇꯧꯔꯤꯕ ꯃꯐꯝꯗ ꯆꯪꯉꯒ ꯁꯤꯗ ꯃꯥꯔꯀꯦꯠ ꯗꯦꯞ ꯍꯥꯏꯕ ꯑꯃ ꯌꯥꯎꯔꯤꯕ꯫ ꯁꯤꯒꯤ ꯃꯥꯔꯀꯦꯠ ꯗꯦꯞꯁꯤꯗ ꯆꯪꯕꯤꯌꯨ꯫ ꯁꯤꯗꯒꯤ ꯑꯩꯈꯣꯏ ꯑꯦꯅꯥꯂꯥꯏꯁꯤꯁ ꯇꯧꯕ ꯌꯥꯅꯤꯕ ꯀꯣ꯫ ꯕꯤꯗ ꯂꯩꯔꯦ, ꯑꯣꯔꯗꯔꯁ ꯂꯩꯔꯦ, ꯀ꯭ꯋꯥꯟꯇꯤꯇꯤ, ꯑꯣꯐꯔꯁ, ꯑꯣꯔꯗꯔ ꯀ꯭ꯋꯥꯟꯇꯤꯇꯤ꯫ ꯑꯣꯐꯔꯁꯀꯤ ꯁꯥꯏꯠꯁꯤꯅ ꯌꯣꯟꯒꯦ ꯍꯥꯏꯕ ꯒ꯭ꯔꯨꯞꯇꯨꯅꯤ, ꯕꯤꯗꯀꯤ ꯁꯥꯏꯠꯁꯤꯅ ꯂꯩꯒꯦ ꯍꯥꯏꯕ ꯒ꯭ꯔꯨꯞꯇꯨꯅꯤ ꯀꯣ꯫ ꯂꯩꯒꯦ ꯍꯥꯏꯕꯒ ꯌꯣꯟꯒꯦ ꯍꯥꯏꯕꯒ, ꯂꯩꯒꯦ ꯍꯥꯏꯕꯅ ꯌꯥꯝꯃꯒꯗꯤ ꯃꯌꯥꯝ ꯀꯩꯗꯧꯅꯤꯕ ꯃꯃꯜꯁꯦ? ꯀꯅꯥꯅꯣ ꯑꯝꯇ ꯍꯥꯏꯕꯤꯔꯛꯎꯅꯦ꯫ ꯗꯤꯃꯥꯟꯒ ꯁꯄ꯭ꯂꯥꯏꯒꯁꯦ, ꯗꯤꯃꯥꯟꯅ ꯍꯦꯜꯂꯒꯗꯤ ꯄ꯭ꯔꯥꯏꯁꯀꯤ ꯃꯃꯜꯁꯦ ꯑꯞ ꯆꯠꯀꯗ꯭ꯔꯣ, ꯗꯥꯎꯟ ꯆꯠꯀꯗ꯭ꯔꯣ ꯃꯌꯥꯝ? ꯍꯣꯏ, ꯑꯞ ꯆꯠꯀꯅꯤ ꯅꯠꯇ꯭ꯔꯥ? ꯑꯦꯛꯖꯥꯝꯄꯜ ꯑꯣꯏꯅ ꯍꯥꯏꯔꯀꯥꯟꯗ ꯑꯩꯈꯣꯏꯒꯤ ꯃꯅꯤꯄꯨꯔꯗ ꯕ꯭ꯂꯣꯀꯦꯠ ꯕꯟ ꯃꯌꯥꯝ ꯇꯧꯔꯤꯉꯩ ꯃꯇꯝꯗ ꯊꯥꯎꯒꯤ ꯁꯄ꯭ꯂꯥꯏꯁꯦ ꯍꯟꯊꯔꯛꯄꯗꯒꯤ ꯊꯥꯎꯒꯤ ꯃꯃꯜꯁꯦ ꯍꯦꯛꯇ ꯑꯔꯦꯞꯄ ꯂꯩꯇꯅ ꯀꯩꯅꯣ ꯍꯥꯏꯒꯠꯂꯤ ꯅꯠꯇ꯭ꯔꯥ? ꯑꯗꯩꯗꯤ ꯍꯧꯖꯤꯛ ꯍꯧꯖꯤꯛ ꯑꯩꯈꯣꯏꯒꯤ ꯃꯃꯥꯡꯒꯤ ꯆꯍꯤꯁꯤꯡꯗ ꯑꯗꯨ ꯍꯧꯖꯤꯛ ꯁꯨꯝ ꯇꯧꯔꯤ꯫ ꯑꯩꯈꯣꯏ ꯁ꯭ꯋꯥꯏꯗꯗꯤ ꯐꯧꯁꯦ ꯌꯨꯝ ꯈꯨꯗꯤꯡꯒꯤ ꯐꯧꯁꯦ ꯃꯌꯥꯝ ꯃꯌꯥꯝ ꯊꯝꯅꯕꯅꯤꯅ ꯐꯧ ꯇꯥꯏꯕ ꯍꯥꯏ ꯅꯠꯇ꯭ꯔꯥ, ꯐꯧ ꯌꯣꯟꯕ ꯍꯥꯏꯅꯗꯦꯕ꯫ ꯐꯧ ꯇꯥꯏꯖꯒꯦ ꯍꯥꯏꯕ ꯃꯇꯝꯗ ꯐꯪꯗꯦꯕ ꯍꯧꯖꯤꯛꯁꯦ, ꯍꯥꯏꯗꯤ ꯂꯩꯕꯤꯅꯕ ꯂꯩꯇꯕꯒꯤ꯫ ꯀꯔꯤꯒꯤꯅꯣ? ꯑꯗꯨꯅ ꯀꯔꯤꯒꯤꯅꯣ? ꯁꯄ꯭ꯂꯥꯏꯅ ꯍꯦꯜꯂꯦ ꯍꯥꯏꯕ ꯍꯧꯖꯤꯛꯁꯦ ꯐꯧꯗꯗꯤ, ꯗꯤꯃꯥꯟ ꯋꯥꯠꯂꯦꯕ꯫ ꯑꯗꯨꯅ ꯐꯧꯒꯤ ꯃꯃꯜꯁꯦ ꯍꯣꯡꯉꯦꯕ꯫ ꯆꯨꯝꯃꯤꯀꯣ ꯃꯌꯥꯝ? ꯑꯗꯨꯃꯥꯏꯅ ꯑꯩꯈꯣꯏꯅ ꯁꯤꯗꯁꯨ ꯁꯦꯝ ꯆꯞ ꯃꯥꯟꯅꯅ ꯁꯄ꯭ꯂꯥꯏ ꯑꯦꯟ ꯗꯤꯃꯥꯟꯁꯦ ꯑꯩꯅ ꯅꯤꯐꯇꯤ 50ꯒꯤ ꯄ꯭ꯔꯥꯏꯁꯁꯦ ꯀꯥꯈꯠꯂꯛꯇꯣꯏꯔꯥ ꯀꯨꯝꯊꯔꯛꯇꯣꯏꯔꯥ ꯁꯨꯝ ꯌꯦꯡꯅꯤꯡꯉꯒꯗꯤ ꯀꯣ, ꯌꯦꯡꯅꯤꯡꯉꯒꯗꯤ ꯍꯥꯏꯐꯦꯠ ꯆꯥꯎꯔꯥꯛꯄ ꯑꯃ ꯀꯥꯔꯛꯄ ꯌꯥꯕ꯭ꯔꯥ ꯀꯨꯝꯃꯛꯄ ꯌꯥꯕ꯭ꯔꯥ ꯒꯥꯏꯁꯦ ꯑꯩꯈꯣꯏꯅ ꯌꯦꯡꯅꯤꯡꯉꯒꯗꯤ ꯅꯤꯐꯇꯤ 50ꯒꯤ ꯁꯤꯗ ꯃꯥꯔꯀꯦꯠ ꯗꯦꯞꯁꯦ ꯆꯪꯉꯒꯗꯤ ꯎꯕ ꯐꯪꯉꯣꯏꯀꯣ ꯃꯌꯥꯝ꯫ ꯁꯤꯗꯤ ꯇ꯭ꯔꯦꯗ ꯇꯧꯗꯕꯅꯤꯅ ꯖꯁ ꯃꯥꯗꯤ ꯏꯟꯗꯦꯛꯁꯅꯦ ꯀꯣ, ꯃꯥꯗꯤ ꯁꯤꯗ ꯇ꯭ꯔꯦꯗ ꯇꯧꯗꯦ, ꯑꯗꯨꯅ ꯃꯉꯣꯟꯗ ꯎꯕ ꯐꯪꯉꯣꯏ꯫ ꯑꯩꯈꯣꯏꯅ ꯅꯤꯐꯇꯤ 50ꯒꯤ ꯄꯨꯟꯅ ꯌꯦꯡꯒꯦ ꯍꯥꯏꯔꯒꯗꯤ ꯀꯗꯥꯏꯗ ꯌꯦꯡꯒꯅꯤ ꯍꯥꯏꯔ ꯀꯥꯟꯗ ꯅꯤꯐꯇꯤ 50ꯒꯤ ꯐꯤꯆꯔ, ꯉꯔꯥꯡ ꯑꯩꯈꯣꯏ ꯐꯤꯆꯔ ꯀ꯭ꯂꯥꯁ ꯇꯧꯋꯤꯀꯣ, ꯚꯤꯗꯤꯑꯣ ꯀꯩꯅꯣꯗ ꯌꯨꯇꯨꯕꯇ ꯂꯩꯕꯅꯦ꯫ ꯅꯤꯐꯇꯤ 50ꯒꯤ ꯐꯤꯆꯔꯗꯣ ꯑꯗꯨꯗ ꯆꯪꯕꯤꯌꯨꯕ꯫ ꯅꯤꯐꯇꯤ 50ꯒꯤ ꯐꯤꯆꯔꯁꯦ ꯆꯪꯉꯀꯥꯟꯁꯤꯗ ꯁꯤꯁꯤꯗ ꯑꯩꯈꯣꯏꯒꯤ ꯗꯤꯃꯥꯟ ꯀꯌꯥꯝ ꯂꯩꯕꯅꯣ, ꯇꯣꯇꯦꯜ ꯗꯤꯃꯥꯟ ꯃꯁꯤꯡ ꯁꯤꯗ ꯊꯣꯛꯂꯛꯀꯅꯤꯀꯣ꯫ ꯍꯣꯔꯦꯟ ꯃꯥꯔꯀꯦꯠ ꯁ꯭ꯇꯥꯔꯠ ꯇꯧꯔꯀꯥꯟꯗꯁꯨ ꯑꯩꯈꯣꯏ ꯌꯦꯡꯁꯤ, ꯀ꯭ꯂꯥꯁꯁꯦ ꯁꯨꯝ ꯀꯟꯇꯤꯅ꯭ꯌꯨ ꯇꯧꯈꯤꯗꯣꯏꯅꯤꯀꯣ꯫ ꯑꯗꯨꯒ ꯍꯣꯔꯦꯟ ꯁꯣꯝ ꯅꯥꯀꯟꯗꯅ ꯁꯦꯂꯔꯒꯤ ꯃꯌꯥꯝ ꯊꯣꯛꯂꯛꯀꯅꯦꯕ, ꯍꯥꯏꯗꯤ ꯑꯩ ꯂꯨꯄꯥ ꯑꯁꯨꯛꯇ ꯁꯦꯜ ꯇꯧꯖꯒꯦ, ꯁꯤꯗ ꯑꯩ ꯕꯥꯏ ꯇꯧꯖꯒꯦ ꯍꯥꯏꯕ ꯃꯌꯥꯝ ꯑꯃ꯫ ꯑꯗꯨꯒꯤ ꯗꯤꯃꯥꯟ ꯑꯦꯟ the ꯁꯄ꯭ꯂꯥꯏꯒꯤ ꯇꯣꯇꯦꯜ ꯃꯁꯤꯡꯗꯣ ꯁꯤꯗꯒ ꯁꯤꯗ ꯂꯥꯛꯑꯅꯤ ꯀꯣ꯫ ꯍꯥꯏꯔꯤꯕ ꯇꯣꯇꯦꯜ ꯑꯅꯤꯗꯨꯒꯤ ꯌꯦꯡꯉꯀꯥꯟꯗ ꯑꯩꯈꯣꯏꯅ ꯁꯄ꯭ꯂꯥꯏꯅ ꯍꯦꯜꯂꯒꯗꯤ ꯃꯥꯔꯀꯦꯠꯁꯦ ꯃꯈꯥꯔꯣꯝꯗ ꯂꯥꯛꯄ ꯌꯥꯏ, ꯗꯤꯃꯥꯟꯅ ꯍꯦꯜꯂꯒꯅ ꯃꯥꯔꯀꯦꯠꯁꯦ ꯑꯞꯂꯣꯝꯗ ꯂꯥꯛꯄ ꯌꯥꯏ ꯍꯥꯏꯗꯨꯅꯦꯕ ꯌꯦꯡꯗꯣꯏꯁꯦ ꯀꯣ꯫ ꯑꯗꯣ ꯍꯧꯖꯤꯛ ꯍꯧꯖꯤꯛ ꯂꯩꯔꯤꯕ ꯃꯥꯔꯀꯦꯠꯀꯤ ꯁ꯭ꯇꯦꯖ, ꯍꯧꯖꯤꯛ ꯍꯧꯖꯤꯛ ꯂꯩꯔꯤꯕ ꯃꯥꯔꯀꯦꯠꯀꯤ ꯁ꯭ꯇꯦꯖꯁꯤꯗ ꯀꯣ, ꯃꯃꯥꯡꯗ ꯍꯥꯟꯅꯅ ꯑꯩꯈꯣꯏꯒꯤ ꯁꯄ꯭ꯂꯥꯏ ꯖꯣꯟ ꯑꯃꯗ ꯇꯆ ꯇꯧꯔꯝꯃꯒ ꯀꯣ, ꯁꯄ꯭ꯂꯥꯏ ꯖꯣꯟ ꯑꯃꯗ ꯇꯆ ꯇꯧꯔꯝꯃꯒ ꯃꯥꯔꯀꯦꯠꯁꯦ ꯗꯥꯎꯟ ꯇꯧꯔꯛꯈꯤꯕ ꯀꯩꯅꯣꯗ, ꯍꯥꯏꯔꯤꯕ ꯁꯤꯒꯤ ꯃꯐꯝ, ꯆꯞ ꯆꯥꯕ ꯃꯐꯝꯁꯤꯃꯛꯇꯗꯅꯦꯕ ꯉꯔꯥꯡꯒꯤ ꯃꯥꯔꯀꯦꯠꯅ ꯇꯆ ꯇꯧꯔꯒ ꯂꯩꯔꯤꯁꯤꯀꯣ꯫ 15 ꯃꯤꯅꯠꯁꯀꯤ ꯇꯥꯏꯝ ꯐ꯭ꯔꯦꯝꯅꯤ ꯀꯣ꯫ ꯁꯄ꯭ꯂꯥꯏ ꯀꯣ, ꯁꯤꯗ ꯍꯧꯖꯤꯛ ꯁꯄ꯭ꯂꯥꯏ ꯖꯣꯟꯗꯅꯤ ꯂꯩꯔꯤꯁꯤꯀꯣ꯫ ꯑꯗꯣ ꯃꯃꯥꯡꯗꯗꯤ ꯁꯤꯗ ꯑꯩꯈꯣꯏꯅ ꯌꯦꯡꯕ ꯌꯥꯔꯤꯁꯦ ꯀꯣ, ꯁꯄ꯭ꯂꯥꯏ ꯖꯣꯟꯁꯦ ꯇꯆ ꯇꯧꯕꯒ ꯇꯥꯈꯤꯕ꯫ ꯍꯟꯗꯛꯇꯤ ꯍꯧꯖꯤꯛ ꯍꯧꯖꯤꯛꯀꯤ ꯑꯣꯏꯅꯗꯤ ꯂꯥꯛꯏꯁꯦ ꯀꯩꯅꯣ? Supply zone. Supply ꯖꯣꯟꯁꯤꯗ ꯍꯧꯖꯤꯛ ꯍꯧꯖꯤꯛꯀꯤ ꯑꯣꯏꯅꯗꯤ ꯂꯥꯛꯑꯒ ꯉꯔꯥꯡꯁꯦ ꯁꯄ꯭ꯂꯥꯏ ꯖꯣꯟꯁꯦ ꯐꯥꯔꯁꯇ ꯑꯍꯥꯟꯕ ꯇꯆ ꯇꯧꯋꯤꯀꯣ꯫ ꯐꯥꯔꯁ ꯑꯍꯥꯟꯕ ꯑꯣꯏꯅ ꯁꯄ꯭ꯂꯥꯏ ꯖꯣꯟꯁꯦ ꯃꯥꯅ ꯇꯆ ꯇꯧꯕ ꯃꯇꯝꯗ ꯑꯩ ꯐꯨꯜ ꯁ꯭ꯀ꯭ꯔꯤꯟ ꯑꯣꯏꯍꯜꯂꯛꯀꯦ, ꯈꯤꯇꯪ ꯅꯨꯡꯉꯥꯏꯅꯕꯀꯣ꯫ ꯁꯤꯗ ꯃꯥ ꯃꯥꯔꯀꯦꯠꯁꯦ ꯍꯥꯏꯒꯠꯂꯛꯑꯒ ꯀꯣ, ꯐꯥꯔꯁꯇ ꯃꯥꯁꯦ ꯇꯆ ꯇꯧꯔꯦꯀꯣ꯫ ꯇꯆ ꯇꯧꯔꯕ ꯃꯇꯨꯡꯗ ꯁꯤꯗꯩ ꯀꯥꯈꯠꯂꯛꯑꯦ, ꯁꯤꯗ ꯃꯥ ꯇꯆ ꯇꯧꯔꯦ, ꯇꯆ ꯇꯧꯔꯦ, ꯑꯗꯨꯒ ꯑꯃꯨꯛ ꯇꯥꯔꯛꯑꯦꯕ꯫ ꯇꯥꯔꯦ, ꯑꯃꯨꯛ ꯀꯥꯈꯠꯂꯦ, ꯑꯃꯨꯛꯁꯨ ꯇꯆ ꯇꯧꯔꯦꯕ ꯀꯣ꯫ ꯇꯆ ꯇꯧꯔꯦ꯫ ꯍꯧꯖꯤꯛꯁꯦ ꯁꯣꯝꯗ ꯇꯥꯔꯛꯄ ꯌꯥꯕꯒꯤ ꯆꯥꯟꯁꯦꯁ ꯂꯩ, ꯅꯠꯇ꯭ꯔꯥ? ꯑꯗꯣ ꯆꯥꯟꯁꯦꯁꯁꯦ ꯑꯩꯈꯣꯏ ꯑꯦꯟꯇ꯭ꯔꯤ ꯂꯧꯒꯦ ꯍꯥꯏꯔꯗꯤ ꯑꯩꯈꯣꯏ ꯀꯗꯥꯏꯗꯒꯤ ꯂꯧꯒꯅꯤ ꯀꯣ? ꯁꯤꯁꯤꯗ ꯑꯩꯈꯣꯏꯒꯤ ꯅꯦꯛ ꯂꯥꯏꯟ ꯑꯃ ꯂꯩꯒꯗꯧꯔꯤꯕ꯫ ꯍꯥꯏꯔꯤꯕ ꯁꯤꯒꯤ ꯅꯦꯛ ꯂꯥꯏꯟꯁꯦ, ꯁꯤꯒꯤ ꯃꯈꯥꯗ ꯀꯨꯝꯃꯀꯥꯟꯗ ꯑꯩꯈꯣꯏ ꯀꯩꯅꯣꯁꯦ, ꯑꯩꯈꯣꯏꯒꯤ ꯑꯦꯟꯇ꯭ꯔꯤꯁꯦ ꯂꯧꯒꯗꯕꯅꯦꯕ ꯀꯣ꯫ ꯑꯗꯣ ꯁꯤꯗꯒꯤ ꯁꯨꯃꯥꯏꯅ ꯍꯦꯟꯊꯔꯛꯄ ꯌꯥꯕꯒꯤ ꯆꯥꯟꯁ ꯂꯩ꯫ ꯑꯇꯣꯞꯄ ꯑꯃꯅ, ꯃꯥꯔꯀꯦꯠꯁꯦ ꯁꯤꯗꯒꯤ ꯃꯥꯅ ꯀꯣ, ꯉꯁꯥꯏ ꯃꯥꯒꯤ ꯁꯤꯗꯒꯤ ꯂꯥꯛꯑꯀꯥꯟꯗ ꯁ꯭ꯋꯥꯏꯐꯥꯎꯒ ꯍꯥꯏꯊꯔꯝꯃꯒ ꯁꯨꯃꯥꯏꯅ ꯑꯃꯨꯛ ꯍꯥꯏꯒꯠꯈꯤꯕꯁꯨ ꯌꯥꯔꯤꯕ, ꯑꯞ ꯇ꯭ꯔꯦꯟ ꯂꯣꯝ ꯆꯠꯈꯤꯕꯒꯤ ꯀꯣ꯫ ꯁꯤꯁꯤꯅ ꯃꯥꯒꯤ ꯍꯥꯏꯗꯤ ꯑꯣꯏꯊꯣꯛꯄ ꯌꯥꯕ, ꯁꯤꯁꯨ ꯑꯣꯏꯊꯣꯛꯄ ꯌꯥꯕ ꯑꯃꯨꯛꯀ ꯑꯃꯨꯛ ꯂꯩꯔꯤꯁꯦ ꯀꯗꯥꯏꯗꯅꯣ ꯍꯥꯏꯔꯒꯗꯤ, ꯑꯩ ꯃꯥꯔꯀꯦꯠꯁꯦ ꯄꯤꯛꯁꯤꯟꯍꯜꯂꯛꯀꯦꯀꯣ꯫ ꯀꯩꯅꯣꯁꯦ ꯄꯤꯛꯁꯤꯟꯍꯜꯂꯛꯀꯦ ꯆꯥꯔꯠꯁꯦ꯫ ꯍꯥꯏꯗꯤ ꯉꯁꯤ ꯉꯔꯥꯡꯒꯤ ꯀꯩꯅꯣꯁꯦ ꯑꯗꯨꯛꯀꯤ ꯃꯇꯤꯛ ꯕꯌꯥꯔꯁꯦ ꯏꯁꯇ꯭ꯔꯣꯡ ꯑꯣꯏꯕ, ꯌꯦꯡꯉꯨꯀꯣ꯫ ꯁꯨꯝ ꯀꯥꯈꯠꯂꯛꯏꯅꯦꯕ, ꯁꯨꯝ ꯀꯥꯔꯒꯗ ꯂꯥꯛꯑꯦꯕ ꯀꯣ꯫ ꯀꯥꯔꯒꯗ ꯂꯥꯛꯄꯅꯦ꯫ ꯍꯧꯖꯤꯛ ꯃꯥꯅ ꯂꯩꯔꯤꯁꯦ ꯁꯄ꯭ꯂꯥꯏ ꯖꯣꯟꯗꯅꯦ, ꯃꯊꯛꯇꯀꯣ꯫ ꯁꯤꯗꯒꯤ ꯍꯣꯔꯦꯟ ꯇꯥꯔꯛꯑꯒꯗꯤ ꯀꯣ, ꯇꯥꯔꯛꯑꯒꯗꯤ ꯑꯣꯏꯊꯣꯛꯄ ꯌꯥꯕꯁꯨ ꯂꯩꯀꯣ꯫ ꯇꯥꯔꯛꯑꯒꯗꯤ ꯃꯥꯅ ꯂꯥꯛꯄ ꯌꯥꯏꯁꯦ ꯁꯤꯒꯤ ꯒꯦꯞꯁꯦ ꯐꯤꯜ ꯇꯧꯕꯒꯤ ꯂꯥꯛꯄꯁꯨ ꯌꯥꯏꯕ꯫ ꯑꯣꯀꯦ, ꯒꯦꯞ ꯐꯤꯜ ꯇꯧꯕꯒꯤ ꯂꯥꯛꯄꯁꯨ ꯌꯥꯏ꯫ ꯑꯗꯨꯒ ꯍꯥꯏꯒꯠꯈ꯭ꯔꯒꯗꯤ ꯀꯗꯥꯏꯗꯅꯣ ꯆꯠꯀꯗꯧꯔꯤꯁꯦ? ꯍꯥꯏꯒꯠꯈ꯭ꯔꯒꯗꯤ ꯃꯥꯔꯀꯦꯠꯁꯦ ꯁꯤꯒꯤ ꯃꯐꯝꯁꯤꯃ ꯍꯧꯖꯤꯛ ꯃꯥꯅ ꯂꯩꯔꯤꯕ ꯁꯄ꯭ꯂꯥꯏ ꯖꯣꯟꯗꯨꯅꯤ꯫ ꯁꯤ ꯊꯨꯒꯥꯏꯔꯒ ꯀꯥꯔꯛꯑꯒ ꯅꯦꯛꯁꯀꯤ ꯁꯄ꯭ꯂꯥꯏ ꯖꯣꯟ ꯁꯤꯗ ꯇꯥꯟꯅꯔꯛꯇꯣꯏꯅꯤ ꯀꯣ꯫ ꯁꯤꯗꯒꯤꯁꯨ ꯑꯃꯨꯛꯀ ꯑꯃꯨꯛ ꯀꯥꯈꯠꯈ꯭ꯔꯒꯗꯤ ꯁꯤꯗꯅꯦꯕ ꯆꯠꯈꯤꯗꯣꯏꯁꯦ ꯀꯣ꯫ ꯁꯨꯃꯥꯏꯅ ꯂꯩ ꯀꯣ꯫ ꯑꯗꯣ ꯍꯥꯏꯔꯤꯕ ꯁꯤꯒꯤ ꯂꯩꯔꯛꯏꯕ ꯀꯟꯗꯤꯁꯟ ꯃꯌꯥꯝꯁꯦ, ꯁꯤꯁꯤꯗ ꯑꯩꯈꯣꯏꯅ ꯈꯔ ꯍꯦꯟꯅ, ꯑꯣꯀꯦ, ꯀꯗꯣꯝꯗ ꯂꯥꯛꯄ ꯌꯥꯕꯅꯣꯒ ꯍꯥꯏꯕꯁꯦ ꯑꯩꯈꯣꯏ ꯌꯦꯡꯒꯦ ꯈꯜꯂꯒꯗꯤ ꯁꯤꯒꯤ ꯃꯥꯔꯀꯦꯠ ꯗꯦꯞꯁꯦ ꯁꯤꯁꯨ ꯑꯗꯨꯝ ꯌꯦꯡꯕꯤꯕ ꯌꯥꯏꯀꯣ꯫ ꯍꯣꯔꯦꯟ ꯃꯥꯔꯀꯦꯠ ꯄꯨꯡ 9ꯒ ꯃꯤꯅꯤꯠ 15ꯗꯒꯤ ꯁꯤꯁꯦ ꯑꯣꯟ ꯇꯧꯔꯛꯑꯅꯤ, ꯑꯗꯨꯗ ꯑꯩꯈꯣꯏ ꯁꯨꯝ ꯌꯦꯡꯁꯤ ꯀꯣ꯫ ꯑꯗꯩꯗꯤ ꯑꯇꯣꯞꯄ ꯑꯃꯅ, ꯁꯤ ꯅꯠꯇꯕꯗ ꯑꯩꯈꯣꯏꯒꯤ ꯑꯣꯞꯁꯟ ꯆꯦꯟ ꯑꯦꯅꯥꯂꯥꯏꯁꯤꯁ ꯍꯥꯏꯕ ꯑꯃ ꯑꯩꯈꯣꯏ ꯀ꯭ꯂꯥꯁ ꯑꯃꯁꯨ ꯂꯥꯛꯈꯤꯅꯤꯀꯣ꯫ ꯍꯧꯖꯤꯛ ꯆꯠꯂꯤꯕ ꯑꯩꯈꯣꯏꯒꯤ ꯀꯟꯇꯤꯅ꯭ꯌꯨ ꯇꯧꯔꯤꯕ ꯑꯩꯈꯣꯏ ꯀꯩꯅꯣꯁꯤꯗ, ꯐ꯭ꯌꯨꯆꯔꯁ ꯑꯦꯟ ꯑꯣꯞꯁꯟ ꯀꯣ, ꯗꯦꯔꯤꯚꯦꯇꯤꯚ ꯃꯥꯔꯀꯦꯠꯀꯤ ꯀ꯭ꯂꯥꯁꯁꯦ꯫ ꯁꯤꯗ ꯑꯣꯞꯁꯟ ꯆꯦꯟ ꯑꯦꯅꯥꯂꯥꯏꯁꯤꯁꯁꯤꯗ, ꯑꯣꯀꯦ, ꯑꯩꯅ ꯀ꯭ꯂꯣꯁ ꯇꯧꯁꯤꯟꯈ꯭ꯔꯕ ꯃꯥꯜꯂꯦ꯫ ꯑꯣꯞꯁꯟ ꯆꯦꯟ ꯑꯦꯅꯥꯂꯥꯏꯁꯤꯁ ꯑꯩꯅ ꯑꯣꯄꯟ ꯇꯧꯔꯝꯕꯅꯤꯅꯦ꯫ ꯑꯣꯀꯦ, ꯁꯤ ꯂꯩꯔꯦ꯫ ꯃꯨꯊꯠꯈ꯭ꯔꯣ, ꯃꯨꯊꯠꯈ꯭ꯔꯣ꯫ ꯌꯥꯝ ꯆꯥꯟꯅꯅꯕꯅꯦ꯫ ꯑꯣꯞꯁꯟ ꯆꯦꯟ ꯑꯦꯅꯥꯂꯥꯏꯁꯤꯁꯁꯦ ꯑꯩꯈꯣꯏꯅ NSE ꯏꯟꯗꯤꯌꯥꯗ ꯆꯪꯉꯒ ꯇꯧꯒꯗꯕꯅꯤꯀꯣ꯫ NSE ꯏꯟꯗꯤꯌꯥꯗ ꯆꯪꯉꯒ ꯑꯩꯈꯣꯏꯅ ꯑꯣꯞꯁꯟ ꯆꯦꯟ ꯑꯦꯅꯥꯂꯥꯏꯁꯤꯁꯁꯦ ꯀꯩꯅꯣꯗ ꯌꯦꯡꯕ ꯌꯥꯏ꯫ ꯑꯗꯣ ꯍꯥꯏꯔꯤꯕ ꯑꯣꯞꯁꯟ ꯆꯦꯟ ꯑꯦꯅꯥꯂꯥꯏꯁꯤꯁꯁꯦ ꯑꯩꯈꯣꯏꯅ ꯌꯦꯡꯕ ꯉꯁꯥꯏꯒꯤ ꯃꯥꯒꯤ ꯅꯦꯠꯅꯔ ꯀꯩꯅꯣ ꯂꯦꯞꯈ꯭ꯔꯕ ꯃꯥꯜꯂꯦ꯫ ꯗꯦꯔꯤꯚꯦꯇꯤꯞ ꯁꯦꯒꯃꯦꯟꯗ ꯉꯁꯥꯏꯒꯤ ꯅꯤꯐꯇꯤ 50ꯗ ꯑꯩ ꯑꯣꯄꯟ ꯇꯧꯔꯦꯀꯣ꯫ ꯍꯧꯖꯤꯛ ꯑꯩꯈꯣꯏ ꯅꯤꯐꯇꯤ 50ꯒꯤ ꯆꯥꯔꯠ ꯀꯩꯅꯣ ꯌꯦꯡꯉꯝꯕꯅꯤ꯫ ꯁꯤꯗ ꯑꯣꯞꯁꯟ ꯆꯦꯟꯗ ꯆꯪꯉꯒ ꯃꯥꯒꯤ ꯑꯣꯞꯁꯟ ꯆꯦꯟꯒꯤ ꯚꯦꯂꯨ ꯃꯈꯥꯗ ꯊꯣꯔꯛꯈꯤꯅꯤ꯫ NSE ꯏꯟꯗꯤꯌꯥꯒꯤ ꯁꯥꯏꯠꯁꯤꯁꯨ ꯈꯤꯇꯪ ꯇꯞꯄꯤꯀꯣ ꯃꯁꯥꯒꯤ ꯑꯣꯏꯅ꯫ ꯑꯗꯣ ꯉꯁꯥꯏ ꯁꯤꯗꯁꯨ ꯑꯩꯈꯣꯏꯅ ꯑꯩꯈꯣꯏꯒꯤ ꯑꯁꯣꯝ ꯅꯥꯀꯟꯗ ꯕꯤꯗ ꯇꯧꯔꯛꯄ ꯃꯇꯝꯗ ꯀ꯭ꯋꯥꯟꯇꯤꯇꯤ ꯀꯌꯥ ꯕꯤꯗ ꯇꯧꯔꯤꯕ, ꯑꯗꯨ ꯃꯥꯅ ꯄ꯭ꯔꯥꯏꯁ ꯀꯌꯥꯗ ꯂꯩꯒꯦ ꯍꯥꯏꯔꯤꯅꯣ ꯀꯣ, ꯍꯥꯏꯗꯤ ꯑꯩꯈꯣꯏꯒꯤ ꯁ꯭ꯇ꯭ꯔꯥꯏꯛ ꯄ꯭ꯔꯥꯏꯁ ꯇꯣꯉꯥꯟ ꯇꯣꯉꯥꯟꯕ ꯀꯩꯅꯣꯁꯤꯡꯁꯤꯒꯤ ꯑꯣꯏꯅ ꯈꯪꯕ ꯉꯝꯃꯦꯕ ꯂꯣꯏꯅ ꯁꯤꯗꯁꯨ ꯀꯣ꯫ ꯑꯗꯣ ꯍꯧꯖꯤꯛ ꯍꯧꯖꯤꯛ ꯂꯩꯔꯤꯕ 18,200 ꯀꯣ, 18,200ꯅꯤ ꯍꯧꯖꯤꯛ ꯍꯧꯖꯤꯛꯁꯦ ꯑꯩꯈꯣꯏꯒꯤ ꯅꯤꯐꯇꯤ 50ꯅ ꯂꯩꯔꯤꯕ ꯖꯒꯥꯁꯤ꯫ 18,200ꯁꯦ ꯃꯥꯒꯤ ꯌꯥꯝ ꯆꯥꯎꯕ ꯖꯣꯟ ꯑꯃꯅꯤ ꯀꯣ, ꯁꯄ꯭ꯂꯥꯏ ꯖꯣꯟ, ꯌꯥꯝ ꯆꯥꯎꯕ ꯀꯩꯅꯣ ꯖꯣꯟ ꯑꯃꯅꯤꯀꯣ꯫ ꯍꯥꯏꯔꯤꯕ ꯖꯣꯟꯁꯤ ꯃꯥ ꯊꯨꯒꯥꯏꯔꯒ ꯆꯠꯈ꯭ꯔꯒꯗꯤ ꯃꯥꯁꯦ ꯀꯗꯥꯏ ꯌꯧꯕ ꯌꯥꯕꯅꯣ ꯍꯥꯏ ꯀꯥꯟꯗ ꯁ꯭ꯋꯥꯏꯗ 18,300 ꯁ꯭ꯋꯥꯏꯗ ꯉꯥꯏꯍꯥꯛꯇꯪ ꯄꯟꯕ ꯌꯥꯕꯒꯤ ꯆꯥꯟꯁ ꯂꯩꯀꯣ꯫ ꯑꯗꯨ ꯍꯦꯟꯒꯠꯈ꯭ꯔꯒꯗꯤ 18,400ꯅꯦꯕ ꯀꯥꯞꯈꯤꯗꯣꯏꯁꯦ꯫ 300 ꯄꯥꯁ ꯇꯧꯔꯒꯗꯤ 400ꯅꯦꯕ, 400 ꯑꯃꯨꯛ ꯀꯩꯅꯣ ꯄꯥꯁ ꯇꯧꯔꯒꯗꯤ 500ꯅꯦꯕ ꯀꯣ, 500 ꯀꯣ꯫ ꯍꯥꯏꯗꯤ ꯍꯟꯗꯛꯁꯦ ꯑꯩꯈꯣꯏ 18,500 ꯎꯕ ꯌꯥꯕꯒꯤ ꯆꯥꯟꯁ ꯐꯥꯎ ꯂꯥꯛꯄꯁꯨ ꯌꯥꯏꯕ꯫ ꯁꯤꯒꯤ ꯍꯥꯏꯔꯤꯕ ꯃꯌꯥꯝꯁꯦ ꯉꯁꯥꯏꯒꯤ demand and the supply zone, support and the resistance ꯀꯣ, ꯗꯤꯃꯥꯟ ꯑꯦꯟ ꯁꯄ꯭ꯂꯥꯏꯒꯤ ꯃꯇꯨꯡ ꯏꯟꯅ ꯁꯤꯗ ꯅꯪꯒꯤ ꯗꯤꯃꯥꯟ ꯍꯥꯏꯔꯒꯗꯤ ꯕꯤꯗ ꯇꯧꯔꯛꯏꯁꯤꯅꯤ꯫ ꯁꯤꯗ ꯕꯤꯗ ꯄ꯭ꯔꯥꯏꯁ ꯁꯤ 18,200 ꯍꯥꯏꯔꯁꯤ꯫ 18,200 ꯁꯤꯗ ꯍꯧꯖꯤꯛ ꯍꯧꯖꯤꯛꯁꯤꯗ 50 ꯀ꯭ꯋꯥꯟꯇꯤꯇꯤ 61.1 ꯁꯤꯗ ꯂꯩꯒꯦ ꯍꯥꯏꯔꯤꯕ ꯃꯤ ꯑꯃꯅ꯫ ꯑꯇꯣꯞꯄ ꯃꯤ ꯑꯃꯅ ꯍꯥꯏꯔꯦ, ꯑꯩꯉꯣꯟꯗ ꯀ꯭ꯋꯥꯟꯇꯤꯇꯤꯗꯤ ꯑꯦꯠ 100 ꯂꯩ, ꯑꯩ ꯌꯣꯟꯕꯗꯤ 60.65ꯇ ꯌꯣꯟꯒꯦ ꯍꯥꯏꯕꯅꯦꯕ꯫ ꯃꯣꯏ ꯑꯅꯤꯁꯦ ꯑꯩꯅ ꯂꯨꯄꯥ ꯑꯁꯤ ꯄꯤꯒꯦ, ꯑꯩꯅ ꯁꯤ ꯄꯤꯒꯦ ꯍꯥꯏꯅ ꯃꯣꯏ ꯑꯅꯤꯁꯤ ꯌꯥꯅꯗꯔꯤꯕꯀꯣ꯫ ꯁꯤ ꯌꯥꯅꯔꯕ ꯃꯇꯨꯡꯗ ꯇ꯭ꯔꯦꯗ ꯑꯃ ꯑꯣꯏꯈꯤꯗꯣꯏꯅꯦꯕꯀꯣ꯫ ꯑꯗꯣ ꯁꯤꯗ ꯁꯣ ꯇꯧꯔꯤꯕ ꯕꯤꯗ ꯄ꯭ꯔꯥꯏꯁ, ꯑꯛꯁ ꯄ꯭ꯔꯥꯏꯁ ꯁꯣ ꯇꯧꯔꯤꯁꯦ, ꯉꯁꯥꯏ ꯑꯩꯈꯣꯏꯒꯤ ꯁꯤꯗ ꯆꯪꯁꯤꯜꯂꯀꯥꯟꯗ ꯁꯤꯗ ꯐꯥꯔꯁ ꯇꯣꯞ, ꯍꯥꯏꯗꯤ ꯈ꯭ꯋꯥꯏ ꯃꯊꯛꯇ ꯂꯩꯒꯗꯧꯕ ꯀꯩꯅꯣꯁꯦ, ꯁꯤꯗꯗꯤ ꯑꯩꯈꯣꯏꯅ ꯃꯥꯔꯀꯦꯠ ꯗꯤꯞꯁꯦ ꯑꯩꯈꯣꯏ ꯖꯦꯔꯣꯗ ꯆꯪꯁꯤꯜꯂꯒ ꯌꯦꯡꯉꯒꯗꯤ 20 ꯌꯦꯡꯕ ꯌꯥꯏꯕ, ꯍꯥꯏꯗꯤ ꯐꯥꯔꯁ 20 ꯑꯣꯔꯗꯔꯗꯣ ꯀꯣ, ꯐꯥꯔꯁ 20 ꯑꯣꯔꯗꯔ, ꯃꯥꯒꯤ ꯑꯣꯔꯗꯔꯒꯤ ꯁꯤꯀ꯭ꯋꯦꯟꯁꯁꯦ ꯀꯗꯥꯏꯗ ꯂꯥꯛꯀꯅꯤ ꯍꯥꯏ ꯀꯥꯟꯗ, ꯂꯩꯒꯦ ꯍꯥꯏꯕ ꯃꯤꯁꯤꯅ ꯈ꯭ꯋꯥꯏꯗꯒꯤ ꯇꯥꯡꯅ ꯂꯩꯒꯦ ꯍꯥꯏꯕ ꯃꯤꯗꯨꯅꯦꯕ ꯊꯣꯛꯂꯛꯇꯣꯏꯁꯦ꯫ ꯌꯣꯟꯒꯦ ꯍꯥꯏꯕꯗꯨꯅ ꯈ꯭ꯋꯥꯏꯗꯒꯤ ꯍꯣꯡꯅ ꯌꯣꯟꯒꯦ ꯍꯥꯏꯕ ꯃꯤꯗꯨꯅ ꯃꯊꯛꯇ ꯂꯥꯛꯀꯅꯤ ꯄ꯭ꯔꯥꯏꯌꯣꯔꯤꯇꯤꯗꯀꯣ꯫ ꯍꯥꯏꯔꯤꯕ ꯐꯥꯔꯁ ꯄ꯭ꯔꯥꯏꯌꯣꯔꯤꯇꯤ ꯑꯅꯤ, ꯇꯣꯞꯇ ꯂꯩꯔꯤꯕ ꯇꯣꯞ ꯄ꯭ꯔꯥꯏꯌꯣꯔꯤꯇꯤ ꯑꯅꯤꯁꯦ ꯑꯩꯈꯣꯏꯒꯤ ꯁꯤꯒꯤ NSE ꯏꯟꯗꯤꯌꯥꯒꯤ ꯃꯥꯒꯤ ꯁ꯭ꯇ꯭ꯔꯥꯏꯛ ꯄ꯭ꯔꯥꯏꯁꯀꯤ ꯃꯊꯛ ꯃꯊꯛꯁꯤꯗ, ꯁꯤꯗꯁꯨ ꯎꯕ ꯐꯪꯒꯅꯤꯕ ꯂꯣꯏꯅ ꯀꯣ꯫ ꯁꯨꯃꯥꯏꯅ ꯑꯩꯅ ꯁꯤꯗ NSE ꯏꯟꯗꯤꯌꯥꯁꯨ ꯆꯪꯉꯁꯤ, NSE ꯏꯟꯗꯤꯌꯥꯗꯩꯁꯨ ꯑꯩꯈꯣꯏꯅ ꯆꯦꯛ ꯇꯧꯕ ꯌꯥꯏ꯫ ꯇꯧꯕꯇꯕꯨ ꯁꯤꯗꯗꯤ ꯄꯨꯔꯥ ꯏꯟ ꯗꯤꯇꯦꯜꯗꯤ ꯌꯥꯎꯔꯔꯣꯏꯀꯣ, ꯃꯥꯒꯤ ꯇꯣꯞ ꯇꯣꯞꯁꯤꯡꯗꯨꯅꯦ ꯂꯩꯗꯣꯏꯁꯦ꯫ ꯑꯗꯨꯒ ꯑꯇꯣꯞꯄ ꯑꯃꯅ ꯑꯩꯈꯣꯏ ꯖꯦꯔꯣꯗꯥꯗ ꯆꯪꯉꯒꯗꯤ, ꯖꯦꯔꯣꯗꯥꯗ ꯑꯩꯈꯣꯏꯅ ꯌꯦꯡꯉꯒꯗꯤ ꯍꯥꯏꯔꯤꯕ ꯑꯩꯈꯣꯏꯅ ꯌꯦꯡꯅꯤꯡꯉꯤꯕ ꯑꯦꯅꯤ ꯁ꯭ꯇ꯭ꯔꯥꯏꯛ ꯄ꯭ꯔꯥꯏꯁ ꯑꯃꯗ ꯑꯣꯏꯔꯁꯨ ꯀꯩꯁꯨ ꯀꯥꯏꯗꯦꯀꯣ, ꯃꯥꯔꯀꯦꯠ ꯗꯤꯞ ꯑꯗꯨꯝ ꯌꯦꯡꯕ ꯌꯥꯒꯅꯤ ꯀꯣ꯫ ꯑꯗꯣ ꯍꯧꯖꯤꯛꯁꯦ ꯑꯩꯈꯣꯏꯁꯦ ꯀꯩꯅꯣꯁꯦ, ꯃꯥꯔꯀꯦꯠꯁꯦ ꯁꯤꯁꯤꯗ ꯁꯄ꯭ꯂꯥꯏ ꯖꯣꯟ ꯑꯃꯗ ꯇꯆ ꯇꯧꯔꯒ ꯂꯩꯔꯤꯕ꯫ ꯁꯄ꯭ꯂꯥꯏ ꯖꯣꯟꯗ ꯇꯆ ꯇꯧꯔꯒ ꯂꯩꯔꯤꯉꯩ ꯃꯇꯝꯁꯤꯗ ꯍꯣꯔꯦꯟ ꯑꯩꯈꯣꯏ ꯃꯥꯔꯀꯦꯠꯁꯦ ꯑꯣꯄꯟ ꯇꯧꯔꯛꯄ ꯃꯇꯝꯗ ꯑꯩꯈꯣꯏꯅ ꯆꯦꯛ ꯇꯧꯕ ꯌꯥꯏꯁꯦ ꯀꯩꯅꯣ? ꯁꯤꯗ ꯃꯥꯒꯤ ꯕꯤꯗ ꯇꯧꯕꯒꯤ ꯑꯣꯐꯔꯒꯤ ꯃꯌꯥꯝ ꯊꯣꯔꯛꯈꯤꯅꯦꯕꯀꯣ꯫ ꯊꯣꯔꯛꯄ ꯃꯇꯝꯗꯨꯗ ꯗꯤꯃꯥꯟꯅ ꯌꯥꯝꯅ ꯍꯦꯟꯅ ꯊꯣꯔꯛꯄ꯭ꯔꯥ, ꯁꯄ꯭ꯂꯥꯏꯅ ꯌꯥꯝꯅ ꯍꯦꯜꯂꯛꯄ꯭ꯔꯥ, ꯑꯗꯨꯒꯤ ꯃꯇꯨꯡ ꯏꯟꯅ ꯑꯩꯈꯣꯏ ꯍꯥꯏꯐꯦꯠ ꯈꯤꯇꯪꯈꯛ ꯒꯦꯁ ꯇꯧꯕ ꯌꯥꯕꯒꯤ ꯆꯥꯟꯁ ꯐꯪꯒꯅꯦꯕ꯫ ꯗꯤꯃꯥꯟ ꯌꯥꯝꯅ ꯍꯦꯜꯂꯛꯄꯅꯤꯅ ꯃꯥꯔꯀꯦꯠꯁꯦ ꯃꯊꯛꯂꯣꯝꯗ ꯀꯥꯈꯤꯕ ꯌꯥꯏ ꯀꯣ, ꯅꯠꯇ꯭ꯔꯒꯅ ꯁꯄ꯭ꯂꯥꯏꯅ ꯌꯥꯝꯅ ꯍꯦꯜꯂꯛꯄꯅꯤꯅ ꯃꯥꯔꯀꯦꯠꯁꯦ ꯃꯈꯥꯔꯣꯝꯗ ꯀꯨꯝꯈꯤꯕꯁꯨ ꯌꯥꯏ ꯍꯥꯏꯕꯒꯤ ꯑꯗꯨꯝꯕꯁꯨ ꯂꯥꯛꯀꯅꯤ꯫ ꯌꯥꯅꯤꯀꯣ ꯃꯌꯥꯝ? ꯑꯣꯀꯦ, ꯁꯤꯒꯤ ꯃꯇꯨꯡꯁꯤꯗ ꯀꯣ, ꯑꯩꯅ ꯈꯟꯕꯗ ꯃꯌꯥꯝꯗ ꯁꯨꯝ ꯈꯤꯇꯪ ꯆꯃꯝꯅꯕ ꯀꯩꯒꯨꯝꯕ ꯈꯔ ꯑꯃꯁꯨ ꯀꯩꯅꯣꯗ ꯂꯩꯔꯝꯕ ꯌꯥꯏꯀꯣ, ꯑꯗꯨ ꯌꯦꯡꯁꯤ꯫ ꯁꯤꯗꯒꯤꯁꯦ ꯂꯋꯥꯔ ꯁꯥꯔꯀꯤꯠ ꯑꯦꯟ ꯑꯞꯄꯔ ꯁꯥꯔꯀꯤꯠꯀꯤ ꯃꯇꯥꯡꯁꯤꯗ ꯀꯅꯥꯒꯨꯝꯕ ꯀꯣꯏꯁꯟ ꯍꯪꯅꯤꯡꯕ ꯌꯥꯎꯕ꯭ꯔꯣ? ꯁꯥꯔ, ꯑꯗꯨꯅꯦ ꯑꯩꯁꯨ ꯂꯣꯏꯁꯤꯜꯂꯛꯄꯗ ꯉꯔꯥꯡ ꯑꯩ ꯆꯞ ꯆꯥꯅ ꯁꯥꯔꯗꯒꯤ ꯑꯗꯨꯒꯤ ꯏꯟ ꯗꯤꯇꯦꯜꯗꯣ ꯑꯩ ꯂꯧꯍꯧꯗ꯭ꯔꯦꯕ꯫ ꯍꯣꯏ꯫ ꯑꯗꯨꯗꯣ ꯍꯧꯖꯤꯛ ꯑꯝꯇ ꯄꯟꯕꯤꯔꯝꯃꯣꯕ꯫ Upper circuit and lower circuit ꯍꯥꯏꯁꯦ, ꯂꯋꯥꯔ ꯁꯥꯔꯀꯤꯠ ꯍꯥꯏꯁꯦ 0.05ꯇ ꯑꯣꯏꯀꯣ ꯁꯤꯒꯤ ꯑꯣꯞꯁꯟꯒꯤꯁꯦ꯫ ꯁꯤꯒꯤ 0.05ꯁꯦ, ꯍꯥꯏꯗꯤ ꯃꯥꯔꯀꯦꯠꯁꯤꯅ ꯍꯥꯏꯊꯔꯛꯄ ꯃꯇꯝꯗ ꯃꯥꯒꯤ ꯄ꯭ꯔꯥꯏꯁꯁꯦ, ꯍꯧꯖꯤꯛ ꯍꯧꯖꯤꯛ ꯂꯩꯔꯤꯕ ꯃꯥꯒꯤ ꯄ꯭ꯔꯥꯏꯁꯁꯦ ꯀꯌꯥꯅꯣ? ꯂꯣ ꯄ꯭ꯔꯥꯏꯁ ꯉꯔꯥꯡꯒꯤ ꯀ꯭ꯂꯣꯖꯤꯡ ꯀꯌꯥꯗ ꯄꯤꯈꯤꯕ? 51ꯗ ꯄꯤꯀꯣ꯫ ꯁꯤ ꯄꯨꯔꯥ ꯗꯤꯇꯦꯜꯁꯤ ꯌꯦꯡꯉꯨꯁꯦ꯫ ꯁꯤ ꯄꯨꯔꯥ ꯗꯤꯇꯦꯜꯁꯤꯗ ꯍꯥꯏꯔꯤꯁꯦ ꯉꯔꯥꯡꯒꯤ ꯃꯥꯔꯀꯦꯠꯀꯤꯅꯤ꯫ ꯁꯤꯁꯨ ꯉꯁꯤꯒꯤꯗꯤ ꯍꯧꯗ꯭ꯔꯤꯀꯣ꯫ ꯉꯔꯥꯡ ꯃꯥꯔꯀꯦꯠꯀꯤꯗ ꯃꯥꯅ ꯑꯣꯄꯟꯁꯦ 100ꯇ ꯑꯣꯄꯟ ꯇꯧꯋꯦꯕ꯫ ꯀꯔꯝꯕꯅꯣ 100ꯇ ꯑꯣꯄꯟ ꯇꯧꯔꯛꯏꯁꯦ? ꯍꯥꯏꯔꯤꯕꯁꯤꯒꯤ ꯁ꯭ꯇ꯭ꯔꯥꯏꯛ ꯄ꯭ꯔꯥꯏꯁꯁꯦ ꯀꯣ, 18,200 ꯄꯤꯁꯦ 100ꯇ ꯑꯣꯄꯟ ꯇꯧꯋꯦꯕ ꯉꯔꯥꯡ ꯀꯣ꯫ 100ꯇ ꯑꯣꯄꯟ ꯇꯧꯔꯦ꯫ ꯑꯗꯨꯒ ꯃꯥꯅ ꯈ꯭ꯋꯥꯏꯗꯒꯤ ꯂꯣ ꯑꯣꯏꯅ ꯀꯨꯝꯃꯨꯔꯤꯁꯤꯅ 45.70 ꯁꯤꯐꯥꯎ ꯀꯨꯝꯃꯨꯏꯕꯀꯣ꯫ ꯍꯥꯏꯗ ꯃꯥꯅ 110 ꯐꯥꯎ ꯀꯥꯔꯨꯏ, ꯑꯗꯨꯒ ꯀ꯭ꯂꯣꯖꯤꯡ ꯇꯧꯕ ꯃꯇꯝꯗꯗꯤ ꯀ꯭ꯂꯣꯖꯤꯡꯗ 51ꯗ ꯀ꯭ꯂꯣꯖꯤꯡ ꯄꯤꯈꯤꯕ꯫ ꯍꯥꯏꯗꯤ ꯃꯥꯔꯀꯦꯠꯁꯦ ꯑꯗꯨꯗꯤ ꯀꯩꯅꯣ, ꯄꯨꯠꯀꯤ ꯑꯣꯏꯅꯗꯤ ꯗꯥꯎꯟ ꯆꯠꯂꯦꯕ꯫ ꯀꯣꯜꯗ ꯌꯦꯡꯉꯒꯗꯤ ꯑꯞ ꯆꯠꯈꯤꯗꯣꯏꯅꯤꯀꯣ꯫ ꯄꯨꯠ ꯀꯣꯜ ꯀꯣ, ꯑꯩꯈꯣꯏ ꯍꯥꯏꯐꯦꯠꯇꯤ ꯄꯟꯕꯗꯤ ꯍꯧꯈꯔꯦ, ꯑꯗꯨ ꯀ꯭ꯂꯥꯁꯁꯨ ꯑꯗꯨꯒꯤꯁꯨ ꯂꯥꯛꯈꯤꯅꯤꯀꯣ꯫ ꯑꯗꯨꯒ ꯚꯣꯂꯨꯝꯁꯤꯗꯤ ꯍꯧꯖꯤꯛ ꯍꯧꯖꯤꯛ ꯎꯔꯔꯣꯏ꯫ ꯚꯣꯂꯨꯝꯁꯦ ꯍꯣꯔꯦꯟ ꯑꯩꯈꯣꯏ ꯁꯤ ꯃꯥꯔꯀꯦꯠ ꯍꯧꯔꯀꯥꯟꯗ ꯚꯣꯂꯨꯝ ꯊꯣꯔꯛꯀꯅꯤ ꯀꯣ꯫ ꯑꯗꯨꯒꯤ ꯃꯇꯝꯗ number of volume, number of ꯇ꯭ꯔꯦꯠꯇꯨꯅꯦ, trade ꯇꯧꯔꯤꯕ ꯃꯁꯤꯡꯗꯨꯅꯤ ꯚꯣꯂꯨꯝ ꯂꯥꯛꯇꯣꯏꯁꯦꯀꯣ꯫ ꯚꯣꯂꯨꯝ ꯀꯌꯥꯝ ꯆꯥꯎꯅ ꯂꯩꯕ, ꯄꯤꯛꯅ ꯂꯩꯕꯀꯣ꯫ ꯑꯦꯚꯔꯦꯖ ꯄ꯭ꯔꯥꯏꯁ ꯀꯣ, ꯃꯌꯥꯝꯅ ꯂꯩꯅꯔꯤꯕ ꯑꯦꯚꯔꯦꯖ ꯑꯣꯏꯕ, ꯍꯥꯏꯗꯤ ꯑꯗꯨꯒꯤ ꯄ꯭ꯔꯥꯏꯁꯇꯨ ꯂꯥꯛꯈ꯭ꯔꯅꯤ꯫ ꯑꯗꯨꯒ ꯂꯦꯇꯦꯁ, ꯍꯥꯏꯗꯤ ꯂꯥꯁ ꯇ꯭ꯔꯦꯠꯀꯤ ꯀ꯭ꯋꯥꯟꯇꯤꯇꯤ, ꯂꯥꯁ ꯇ꯭ꯔꯦꯠꯀꯤ ꯀꯔꯤ ꯅꯨꯃꯤꯠꯇ ꯇ꯭ꯔꯦꯠ ꯇꯧꯈꯤꯕꯅꯣ, ꯄꯨꯡ ꯀꯌꯥꯗ ꯇꯧꯈꯤꯕꯅꯣ, ꯑꯗꯨꯅꯤ ꯁꯤꯅꯀꯣ꯫ ꯑꯦꯛꯁꯄꯤꯌꯥꯔꯤ, ꯍꯥꯏꯔꯤꯕ ꯑꯩꯒꯤ ꯂꯩꯔꯤꯕ ꯏꯟꯁꯇ꯭ꯔꯨꯃꯦꯟꯁꯦ, ꯁꯤꯒꯤ ꯑꯦꯛꯁꯄꯤꯌꯥꯔꯤꯁꯦ ꯀꯔꯤ ꯅꯨꯃꯤꯠꯇꯅꯣ? 13 ꯖꯅꯋꯥꯔꯤ, ꯉꯁꯤꯅꯤ ꯀꯣ, ꯉꯁꯤ ꯊꯔꯁꯗꯦ, ꯉꯁꯤ ꯑꯦꯛꯁꯄꯤꯌꯥꯔꯤ ꯑꯣꯏꯗꯣꯏꯅꯤ ꯀꯣ꯫ ꯑꯗꯨꯒ OI, open interest, ꯍꯥꯏꯔꯤꯕꯁꯤ ꯀꯩꯅꯣꯁꯤꯗ ꯑꯣꯄꯟ ꯏꯟꯇꯔꯦꯁ ꯀꯌꯥꯝ ꯂꯩꯒꯦ ꯍꯥꯏꯕꯗꯨꯅꯤ꯫ ꯑꯗꯨꯛꯀꯤ ꯃꯇꯤꯛ ꯌꯥꯝꯅ ꯂꯩꯀꯣ ꯑꯣꯄꯟ ꯏꯟꯇꯔꯦꯁ ꯀꯣ꯫ ꯍꯥꯏꯗꯤ ꯃꯥꯁꯦ ꯃꯌꯥꯝꯅ ꯌꯦꯡꯉꯤꯁꯦ ꯃꯈꯥꯔꯣꯝꯗ ꯇꯥꯔꯛꯈꯤꯅꯤ ꯍꯥꯏꯕ ꯌꯥꯏ, ꯅꯠꯇ꯭ꯔꯒ ꯀꯥꯈꯤꯅꯤ ꯍꯥꯏꯕ ꯌꯥꯏ꯫ ꯍꯥꯏꯗꯤ ꯀꯥꯈꯤꯅꯤ ꯍꯥꯏꯕꯅ ꯌꯦꯡꯗꯣꯏꯁꯤꯅ ꯀꯩꯅꯣ? ꯁꯦꯜ ꯇꯧꯔꯛꯇꯣꯏꯅꯦꯕ꯫ ꯇꯥꯔꯛꯀꯅꯤ ꯍꯥꯏꯕꯁꯤꯅ ꯕꯥꯏ ꯇꯧꯔꯒ ꯂꯥꯛꯇꯣꯏꯅꯦ, PEꯅꯤꯅꯀꯣ꯫ ꯑꯗꯨꯝꯕ ꯂꯩꯔꯦ꯫ ꯑꯗꯣ ꯃꯦꯟ ꯑꯣꯏꯅ ꯑꯩꯈꯣꯏꯅ ꯆꯪꯉꯤꯁꯦ ꯀꯩꯅꯣ? ꯑꯄꯔ ꯁꯥꯔꯀꯤꯠ ꯑꯗꯨꯒ ꯂꯣꯋꯔ ꯁꯥꯔꯀꯤꯠ ꯀꯣ꯫ ꯑꯄꯔ ꯁꯥꯔꯀꯤꯠ, ꯂꯣꯋꯔ ꯁꯥꯔꯀꯤꯠꯁꯤꯗ ꯍꯥꯏꯔꯤꯁꯦ, ꯑꯣꯀꯦ, ꯑꯩ ꯄꯨꯔꯥ ꯀ꯭ꯂꯤꯟ ꯇꯧꯊꯣꯛꯑꯒꯦ꯫ ꯑꯄꯔ ꯁꯥꯔꯀꯤꯠ, ꯂꯣꯋꯔ ꯁꯥꯔꯀꯤꯠꯇ ꯍꯥꯏꯔꯤꯁꯦ, ꯄ꯭ꯔꯥꯏꯁ ꯑꯃꯅ ꯃꯨꯞꯃꯦꯟ ꯇꯧꯔꯛꯄ ꯌꯥꯕꯁꯦ, ꯍꯥꯏꯗꯤ ꯄ꯭ꯔꯥꯏꯁꯁꯦ ꯃꯥꯅ ꯀꯥꯈꯠꯂꯛꯑꯦ ꯈꯜꯂꯁꯤ ꯀꯣ, ꯁ꯭ꯋꯥꯏꯁꯤꯗ ꯑꯄꯔ ꯁꯥꯔꯀꯤꯠ ꯂꯩꯔꯦ ꯈꯜꯂꯁꯦꯕꯀꯣ, ꯑꯄꯔ ꯁꯥꯔꯀꯤꯠꯁꯦ 200ꯅꯦ ꯈꯜꯂꯁꯦꯕ, ꯌꯥꯏꯀꯣ? ꯑꯗꯨꯒ ꯂꯣꯋꯔ ꯁꯔꯀꯤꯠꯁꯤꯅ 0.05ꯅꯤ ꯈꯜꯂꯁꯦꯕ꯫ ꯑꯣꯀꯦ, ꯑꯗꯣ ꯄ꯭ꯔꯥꯏꯁꯁꯦ ꯁꯤꯒꯤ ꯃꯔꯛꯁꯤꯗ ꯁꯨꯝ ꯃꯨꯞꯃꯦꯟꯁꯦ ꯁꯨꯝ ꯇꯧꯕ ꯃꯇꯝꯗ ꯁꯤ ꯌꯧꯔꯦ, ꯁꯨꯃꯥꯏꯅ ꯁꯨꯝ ꯆꯠꯂ ꯆꯠꯂꯒ ꯂꯩꯗꯣꯏꯅꯦꯕ ꯃꯥꯁꯦꯀꯣ꯫ ꯆꯠꯂꯀꯥꯟꯁꯤꯗ ꯃꯥꯅ ꯍꯥꯏꯊꯔꯒ ꯁꯤꯒꯤ ꯂꯣꯋꯔ ꯁꯔꯀꯤꯠꯁꯦ ꯇꯆ ꯇꯧꯔꯦꯕ ꯀꯣ꯫ ꯂꯣꯋꯔ ꯁꯔꯀꯤꯠꯁꯦ ꯇꯆ ꯇꯧꯔꯕ ꯃꯇꯨꯡꯁꯤꯗ ꯃꯥꯁꯦ ꯃꯊꯛꯇ ꯍꯥꯏꯒꯠꯂꯛꯄꯗꯤ ꯌꯥꯏꯑꯕ, ꯁꯤꯗꯒꯤ ꯍꯦꯟꯅꯗꯤ ꯀꯨꯝꯕ ꯌꯥꯗ꯭ꯔꯦꯕ꯫ ꯀꯔꯤꯒꯤꯅꯣ ꯍꯥꯏꯔꯒꯗꯤ ꯃꯥꯒꯤ ꯁꯤꯒꯤ ꯄ꯭ꯔꯥꯏꯁꯁꯦ ꯉꯁꯥꯏꯒꯤ ꯑꯩꯈꯣꯏꯅ ꯂꯣꯋꯔ ꯁꯔꯀꯤꯠ ꯍꯥꯏꯔꯤꯕ ꯑꯦꯅꯤ ꯑꯩꯈꯣꯏꯒꯤ ꯑꯣꯞꯁꯟꯒꯤ ꯏꯟꯁꯇ꯭ꯔꯨꯃꯦꯟꯁꯤꯡꯁꯤꯅ ꯃꯥꯒꯤ ꯂꯣꯋꯔ ꯁꯔꯀꯤꯠ ꯂꯩꯔꯤꯁꯦ ꯇꯆ ꯇꯧꯔꯤꯕ ꯃꯐꯝꯁꯦ, ꯍꯥꯏꯗꯤ ꯂꯣꯋꯔ ꯁꯔꯀꯤꯠꯁꯦ ꯁꯤꯗꯒꯤ ꯍꯦꯟꯅ ꯃꯈꯥ ꯀꯨꯝꯕ ꯌꯥꯗ꯭ꯔꯦꯕ ꯀꯣ꯫ ꯁꯤꯗ ꯃꯥ ꯂꯦꯞꯄꯒ ꯂꯩꯕ ꯌꯥꯏ, ꯑꯗꯨꯒ ꯁꯤꯗꯒꯤ ꯀꯥꯈꯠꯂꯛꯄ ꯌꯥꯏ ꯃꯥꯔꯀꯦꯠꯀꯤ ꯃꯇꯨꯡ ꯏꯟꯅ꯫ ꯁꯤꯗꯒꯤꯗꯤ ꯀꯨꯝꯃꯔꯣꯏꯕ꯫ ꯒ꯭ꯌꯥꯟ ꯇꯥꯅꯤꯀꯣ? ꯑꯗꯨꯃꯥꯏꯅ ꯇꯧꯔꯒ ꯃꯊꯛꯂꯣꯝꯗ ꯑꯃꯨꯛ ꯂꯥꯛꯑꯒꯁꯨ ꯁꯤꯒꯤ 200ꯁꯤꯗ ꯇꯆ ꯇꯧꯔꯦ ꯈꯜꯂꯁꯤ꯫ 200ꯁꯤꯗ ꯇꯆ ꯇꯧꯕ ꯃꯇꯝꯗ 200ꯇꯒꯤ ꯃꯥ ꯀꯨꯝꯃꯛꯄ ꯌꯥꯏ, ꯅꯠꯇ꯭ꯔꯒ 200ꯁꯤꯗ ꯂꯦꯞꯄꯒ ꯂꯩꯕ ꯌꯥꯏ, ꯃꯊꯛꯇꯗꯤ ꯀꯥꯔꯔꯣꯏꯕ꯫ ꯒ꯭ꯌꯥꯟ ꯇꯥꯅꯤꯀꯣ? Lower circuit and upper circuit. ꯁꯤꯒꯤ ꯃꯇꯥꯡꯁꯤꯗꯅꯦ ꯉꯁꯥꯏꯒꯤ ꯑꯩꯈꯣꯏꯅ ꯀꯩꯅꯣꯒꯤ ꯑꯥꯏꯗꯤꯌꯥꯒꯤ ꯑꯃ ꯂꯥꯛꯈꯤꯕꯗꯣ꯫ ꯁꯦ, ꯑꯥꯏꯗꯤꯌꯥꯒꯤ ꯍꯧꯖꯤꯛ ꯁꯥꯔ, ꯑꯗꯨꯒꯤ ꯂꯩꯕꯒꯤ ꯃꯇꯥꯡꯗꯣ ꯍꯥꯏꯐꯦꯠꯇ ꯄꯟꯕꯤꯔꯝꯃꯨ꯫ ꯑꯧ, ꯑꯥꯏꯗꯤꯌꯥꯒꯤꯁꯤꯗ ꯍꯧꯖꯤꯛ ꯂꯣꯋꯔ ꯍꯧꯖꯤꯛ ꯁꯔꯀꯤꯠꯇ ꯑꯥꯏꯗꯤꯌꯥꯒꯤ ꯂꯩꯕꯒꯤ ꯃꯇꯥꯡ꯫ ꯍꯣꯏ, ꯑꯥꯏꯗꯤꯌꯥꯒꯤꯁꯤꯗ ꯀꯣ, ꯍꯧꯖꯤꯛ ꯍꯧꯖꯤꯛ ꯁꯦ ꯁꯄꯣꯁ 20 ꯃꯥꯒꯤ ꯀꯣꯜꯒꯤꯗꯀꯣ, 20 ꯁ꯭ꯇ꯭ꯔꯥꯏꯛ ꯄ꯭ꯔꯥꯏꯁꯇ ꯃꯥꯒꯤ ꯂꯣꯋꯔ ꯁꯔꯀꯤꯠꯇ ꯀꯩꯅꯣꯗ ꯂꯩꯔꯤꯕ ꯃꯥꯁꯦ ꯀꯣ꯫ ꯃꯥꯒꯤ ꯂꯣꯋꯔ ꯁꯔꯀꯤꯠꯁꯦ ꯁꯄꯣꯁ ꯑꯩꯈꯣꯏ ꯁꯤꯗ ꯗꯥꯏꯔꯦꯛ ꯆꯪꯉꯒ ꯌꯦꯡꯁꯤꯀꯣ, ꯑꯥꯏꯗꯤꯌꯥꯒꯤꯗ ꯑꯣꯏꯅ ꯁ꯭ꯋꯥꯏꯗ ꯍꯥꯞꯈꯤꯕ ꯑꯃ ꯇꯧꯕꯅꯤ, ꯁꯤꯗ ꯂꯩꯔꯦ꯫ ꯑꯥꯏꯗꯤꯌꯥꯒꯤ ꯍꯧꯖꯤꯛ ꯍꯧꯖꯤꯛ 20 ꯀꯣ, 20 ꯁ꯭ꯇ꯭ꯔꯥꯏꯛ ꯄ꯭ꯔꯥꯏꯁꯁꯤꯗ 0.05ꯅꯦꯕ ꯂꯩꯔꯤꯁꯦ, ꯍꯥꯏꯗꯤ ꯃꯥꯒꯤ ꯂꯣꯋꯔ ꯁꯔꯀꯤꯠꯇꯅꯦꯕ ꯍꯧꯖꯤꯛ ꯍꯧꯖꯤꯛ ꯂꯩꯔꯤꯁꯦ꯫ ꯃꯥꯒꯤ ꯑꯞꯄꯔ ꯁꯔꯀꯤꯠꯅ ꯀꯌꯥꯅꯣ? ꯂꯨꯄꯥ 3ꯅꯦꯕ꯫ ꯌꯥꯏꯀꯣ? ꯑꯥꯏꯗꯤꯌꯥꯒꯤ ꯂꯣꯋꯔ ꯁꯔꯀꯤꯠꯁꯦ 0.05ꯇ ꯂꯩꯌꯦꯕ ꯍꯧꯖꯤꯛ ꯀꯣ꯫ ꯑꯞꯄꯔ ꯁꯔꯀꯤꯠꯇꯅ 3.05ꯅꯦꯕ꯫ ꯑꯣꯀꯦ, ꯃꯥꯔꯀꯦꯠꯁꯦ ꯁꯤꯗꯒꯤ ꯂꯥꯛꯑꯒ ꯀꯣ, ꯁꯨꯃꯥꯏꯅ ꯍꯥꯏꯊꯔꯒ ꯍꯥꯏꯊꯔꯒ ꯁꯤꯒꯤ ꯇꯆꯁꯦ ꯇꯧꯔꯀꯥꯟꯗ ꯁꯤꯗꯒꯤ ꯁꯤꯗ ꯂꯩꯔꯤꯅꯦꯕ ꯀꯣ꯫ ꯁꯤꯗ ꯁꯨꯝ ꯂꯩꯔꯤꯁꯦ ꯀꯩꯒꯤꯅꯣ? ꯃꯥ ꯀꯨꯝꯈꯤꯕ ꯌꯥꯗꯕ꯭ꯔꯥ ꯍꯥꯏꯕ? ꯀꯨꯝꯕ ꯌꯥꯗꯦꯕ꯫ ꯀꯩꯒꯤꯅꯣ? ꯃꯥꯒꯤ ꯂꯋꯥꯔ ꯁꯥꯔꯀꯤꯠꯁꯦ 0.05ꯅꯦꯕ꯫ ꯁꯤꯗꯒꯤ ꯀꯨꯝꯈꯤꯕ ꯁꯨꯡꯌꯥ ꯌꯥꯗꯦꯕ꯫ ꯁꯤꯗ ꯃꯥꯒꯤ ꯂꯣꯏꯔꯕꯅꯦꯕ꯫ ꯈ꯭ꯋꯥꯏꯗꯒꯤ ꯗꯥꯎꯟꯗ ꯂꯥꯛꯄ ꯃꯇꯝꯗ ꯁꯤꯗ ꯃꯥ ꯂꯣꯏꯖꯔꯦꯕ꯫ ꯁꯤꯗꯒꯤ ꯃꯈꯥ ꯀꯨꯝꯅꯤꯡꯉꯥꯏ ꯂꯩꯇ꯭ꯔꯦꯕ꯫ ꯃꯥꯏꯅꯁꯇ ꯆꯠꯄ ꯌꯥꯗꯦꯀꯣ, ꯑꯣꯞꯁꯟꯗ ꯃꯥꯏꯅꯁꯇ ꯁꯨꯡꯆꯠ ꯆꯠꯂꯣꯏ ꯀꯣ꯫ ꯏꯟꯗꯤꯌꯟ ꯁ꯭ꯇꯣꯛ ꯃꯥꯔꯀꯦꯠꯀꯤ ꯀꯩꯅꯣꯁꯤꯗ, ꯑꯣꯞꯁꯟꯗꯀꯣ, ꯃꯥꯏꯅꯁꯇ ꯆꯠꯂꯣꯏ, 0.05ꯇ ꯂꯦꯞꯀꯅꯤ꯫ 0.05ꯁꯤꯗ ꯃꯥꯁꯦ ꯂꯦꯞꯄꯒ ꯁꯨꯝ ꯂꯩꯔꯦ ꯈꯜꯂꯁꯤ꯫ ꯑꯗꯣ ꯑꯥꯏꯗꯤꯌꯥꯁꯤ ꯍꯧꯖꯤꯛ ꯍꯧꯖꯤꯛ ꯂꯨꯄꯥ 12 ꯄꯤꯔꯦ ꯈꯜꯂꯁꯤ ꯀꯣ꯫ ꯁꯄꯣꯁ ꯑꯥꯏꯗꯤꯌꯥꯁꯤꯅ ꯃꯃꯜꯁꯦ ꯍꯥꯏꯒꯠꯂꯒ ꯂꯨꯄꯥ 14 ꯌꯧꯔꯦ ꯈꯜꯂꯁꯤ, ꯅꯠꯇ꯭ꯔꯒ 15 ꯌꯧꯔꯦ ꯈꯜꯂꯁꯤꯕ꯫ ꯑꯗꯥꯏ ꯃꯇꯝꯗ ꯃꯥꯁꯦ 0.5ꯇ ꯑꯗꯨꯝ ꯂꯩꯒꯗ꯭ꯔꯥ? ꯂꯩꯔꯣꯏꯀꯣ, ꯍꯥꯏꯒꯠꯄ ꯍꯧꯔꯛꯀꯅꯤꯕ ꯀꯣ꯫ ꯑꯣꯀꯦ, ꯒ꯭ꯌꯥꯟ ꯇꯥꯏꯀꯣ? ꯍꯥꯏꯒꯠꯄ ꯍꯧꯔꯛꯀꯅꯤ꯫ ꯑꯗꯣ ꯀꯩꯒꯨꯝꯕ ꯁꯤꯗ ꯑꯃꯨꯛ ꯍꯥꯏꯒꯠꯂ ꯂꯨꯄꯥ 3ꯒ ꯄꯩꯁꯥ 5ꯁꯦ ꯑꯃꯨꯛ ꯊꯦꯡꯉꯨꯔꯕ, ꯑꯗꯨꯗꯤ ꯃꯥ ꯁꯤꯗ ꯑꯃꯨꯛ ꯂꯦꯞꯄ ꯌꯥꯏ, ꯅꯠꯇ꯭ꯔꯒ ꯁꯤꯗꯒꯤ ꯇꯥꯔꯛꯄ ꯌꯥꯏꯕ꯫ ꯑꯗꯨꯒ ꯁꯤꯗꯒꯤ ꯍꯦꯟꯅꯗꯤ ꯃꯥꯁꯨ ꯀꯥꯈꯠꯂꯣꯏꯕ꯫ ꯀꯔꯤꯒꯤꯅꯣ? ꯑꯁꯤꯁꯦ ꯑꯞꯄꯔ ꯁꯥꯔꯀꯤꯠꯅꯦꯕ ꯀꯣ꯫ ꯃꯥꯔꯀꯦꯠꯀꯤ ꯃꯨꯞꯃꯦꯟꯁꯤꯗ ꯑꯞꯄꯔ ꯁꯥꯔꯀꯤꯠ ꯍꯥꯏꯕ ꯑꯃ ꯂꯩ, ꯂꯋꯥꯔ ꯁꯥꯔꯀꯤꯠ ꯍꯥꯏꯕ ꯑꯃ ꯂꯩ꯫ ꯃꯥꯔꯀꯦꯠꯀꯤ ꯄ꯭ꯔꯥꯏꯁꯁꯦ ꯑꯞꯄꯔ ꯁꯥꯔꯀꯤꯠ ꯑꯦꯟ ꯂꯋꯥꯔ ꯁꯥꯔꯀꯤꯠꯀꯤ ꯃꯔꯛꯇ ꯆꯠꯂꯤꯕ ꯃꯈꯩ ꯑꯩꯈꯣꯏ ꯇ꯭ꯔꯦꯗ ꯇꯧꯕ ꯌꯥꯅꯤꯕ꯫ ꯑꯗꯨꯒꯤ ꯃꯔꯛꯇꯨꯗ ꯇ꯭ꯔꯦꯗ ꯇꯧꯔꯒ ꯂꯩꯅꯤꯕꯀꯣ꯫ ꯑꯗꯨꯒ ꯑꯞꯄꯔ ꯁꯥꯔꯀꯤꯠ ꯑꯦꯟ ꯂꯋꯥꯔ ꯁꯥꯔꯀꯤꯠꯁꯤꯒꯤ ꯇꯆ ꯇꯧꯔꯒ ꯂꯩꯈ꯭ꯔꯕ, ꯑꯩ ꯇ꯭ꯔꯦꯗ ꯇꯧꯕ ꯐꯪꯕ ꯌꯥꯏ, ꯐꯪꯗꯕ ꯌꯥꯏꯕ꯫ ꯑꯞꯄꯔ ꯁꯥꯔꯀꯤꯠꯁꯤꯗ ꯊꯦꯡꯉꯒ ꯂꯩꯔꯦ ꯈꯜꯂꯁꯦꯕ ꯃꯥꯔꯀꯦꯠꯁꯤ ꯀꯣ꯫ ꯁ꯭ꯋꯥꯏ ꯃꯇꯝꯁꯤꯗ ꯁꯦꯂꯔ ꯑꯝꯇ ꯊꯣꯛꯂꯛꯇꯔꯦ ꯈꯜꯂꯣꯕ꯫ ꯁꯦꯂꯔ ꯑꯃꯠꯇ ꯊꯣꯛꯂꯛꯇꯔꯦ ꯈꯜꯂꯣ꯫ ꯁꯦꯂꯔ ꯊꯣꯛꯂꯛꯇ꯭ꯔꯒꯗꯤ ꯑꯩꯅ ꯁꯤꯁꯦ ꯕꯥꯏ ꯇꯧꯒꯦ ꯍꯥꯏꯔꯒꯁꯨ ꯑꯩ ꯕꯥꯏ ꯇꯧꯕ ꯐꯪꯉꯔꯣꯏꯕ꯫ ꯀꯩꯒꯤꯅꯣ ꯍꯥꯏꯔꯒꯗꯤ ꯗꯤꯃꯥꯟ ꯉꯥꯛꯇ ꯉꯥꯏꯔꯦ, ꯁꯄ꯭ꯂꯥꯏ ꯑꯝꯇ ꯌꯥꯎꯗꯔꯦꯕ꯫ ꯌꯥꯅꯤꯀꯣ? ꯃꯈꯥꯔꯣꯝꯗ ꯍꯥꯏꯊꯔꯦꯕ꯫ ꯁꯤꯗ ꯇꯆ ꯇꯧꯔꯒ ꯂꯩꯔꯦꯕ ꯃꯥꯔꯀꯦꯠꯁꯦ꯫ ꯁꯤꯗꯁꯨ ꯑꯩꯅ 0.05ꯁꯤꯗ ꯑꯩꯅ ꯀꯩꯗꯧꯕ? ꯕꯥꯏ ꯇꯧꯒꯦ ꯍꯥꯏꯔꯦꯕ ꯀꯣ꯫ ꯑꯗꯣ ꯁꯤꯗꯅ ꯑꯃꯨꯛ ꯉꯁꯥꯏꯒꯤ ꯕꯌꯥꯔ ꯉꯥꯛꯇ ꯉꯥꯏꯔꯒ ꯁꯤꯗꯁꯨ ꯍꯥꯏꯗꯤ ꯄꯤꯊꯣꯔꯛꯄ, ꯍꯥꯏꯗꯤ ꯁꯄ꯭ꯂꯥꯏ ꯇꯧꯊꯣꯔꯛꯄ ꯃꯤꯁꯦ ꯌꯥꯎꯗ꯭ꯔꯒꯗꯤ ꯑꯩ ꯐꯪꯉꯣꯏꯀꯣ꯫ ꯁꯄ꯭ꯂꯥꯏ ꯇꯧꯔꯛꯑꯒꯗꯤ ꯑꯩꯁꯦ ꯐꯪꯗꯣꯏꯅꯦꯕ꯫ ꯐꯪꯉꯅꯤ꯫ ꯑꯗꯨꯒ ꯑꯩ ꯂꯩꯔꯒ ꯊꯝꯃꯦ ꯈꯜꯂꯁꯤ ꯀꯣ꯫ 0.05ꯁꯤꯗ ꯂꯥꯁ ꯄ꯭ꯔꯥꯏꯁꯅꯤ꯫ ꯁꯤꯗꯒꯤ ꯃꯥꯁꯦ ꯍꯥꯏꯊꯔꯔꯣꯏꯗꯕ ꯄ꯭ꯔꯥꯏꯁꯅꯦꯕ꯫ ꯁꯤꯗꯒꯤ ꯍꯥꯏꯊꯕꯁꯦ, ꯃꯥꯁꯦ ꯁꯤꯗ ꯍꯥꯏꯊꯕꯁꯦ ꯂꯣꯏꯔꯕꯅꯤꯅ ꯑꯩꯅ ꯁꯤꯁꯤꯗ ꯂꯩꯔꯒ ꯊꯝꯃꯀꯥꯟꯗꯅꯦ, ꯁꯨꯝ ꯊꯝꯃꯒ ꯊꯝꯃꯒ ꯀꯔꯤ ꯅꯨꯃꯤꯠ ꯐꯥꯎꯕ ꯊꯝꯕ ꯌꯥꯏ? ꯉꯁꯥꯏꯒꯤ ꯃꯥꯒꯤ ꯑꯦꯛꯁꯄꯥꯏꯔꯤ ꯗꯦꯗꯨꯐꯥꯎ꯫ ꯑꯦꯛꯁꯄꯥꯏꯔꯤ ꯗꯦ ꯐꯥꯎꯒꯤ ꯃꯔꯛꯁꯤꯗ ꯈꯤꯇꯪ ꯈꯤꯇꯪ ꯃꯨꯚ ꯂꯥꯛꯄ ꯃꯇꯝꯗ, ꯍꯥꯏꯗꯤ 0.0 ꯀꯣ, 10 ꯍꯥꯏꯔꯣꯅꯦ, ꯅꯠꯇ꯭ꯔꯒ 20ꯒ ꯍꯥꯏꯔꯣꯅꯦ, ꯁ꯭ꯋꯥꯏꯐꯥꯎꯗꯪ ꯍꯥꯏꯒꯠꯂꯛꯑꯒꯗꯤ ꯑꯩꯒꯤ ꯄ꯭ꯔꯣꯐꯤꯠ ꯃꯌꯥꯝ ꯑꯃ ꯂꯥꯛꯀꯅꯦꯕ ꯑꯥꯏꯗꯤꯌꯥꯗꯗꯤ꯫ ꯀꯔꯤꯒꯤꯅꯣ ꯍꯥꯏꯀꯥꯟꯗ, ꯑꯥꯏꯗꯤꯌꯥꯗ ꯂꯩꯔꯤꯁꯦ ꯃꯥꯒꯤ ꯄꯔ ꯂꯣꯠꯇ ꯂꯧꯋꯦ ꯑꯩꯅ ꯑꯣꯞꯁꯟꯗꯗꯤꯀꯣ꯫ ꯑꯣꯞꯁꯟꯒꯤ ꯑꯥꯏꯗꯤꯌꯥꯒꯤ ꯄꯔ ꯂꯣꯠꯁꯤꯗ 1, 10, 100, 1000, 10000 ꯀꯣ, ꯁꯨꯃꯥꯏꯅ ꯑꯣꯏꯕ꯫ 70 ꯀꯣ, 70,000 ꯄꯔ ꯂꯣꯠ ꯑꯣꯏꯌꯦꯕꯀꯣ꯫ 70,000ꯁꯦ ꯑꯩꯅ 0.05ꯇ ꯂꯧꯒꯦ ꯍꯥꯏꯔꯒꯗꯤ ꯂꯨꯄꯥ 3,500 ꯈꯛꯇꯅꯦꯕ ꯀꯣ꯫ ꯑꯗꯣ ꯑꯩꯅ ꯁꯤꯗ ꯂꯣꯠ ꯑꯅꯤ ꯂꯧꯁꯤꯟꯒꯦ ꯍꯥꯏꯔꯒꯗꯤ 1,40,000 ꯑꯣꯏꯔꯅꯦꯕ ꯀ꯭ꯋꯥꯟꯇꯤꯇꯤ꯫ 1,40,000ꯁꯦ ꯑꯩꯅ ꯑꯥꯏꯗꯤꯌꯥꯒꯤ 0.05ꯇ ꯑꯩꯅ ꯂꯧꯒꯦ ꯍꯥꯏꯔꯒꯗꯤ 7,000 ꯏꯟꯚꯦꯁ ꯇꯧꯔꯅꯦꯕ꯫ ꯌꯥꯏꯀꯣ ꯃꯌꯥꯝ? ꯑꯗꯣ ꯉꯁꯥꯏꯒꯤ ꯑꯁꯤ 0.05ꯇꯩꯗꯤ ꯃꯥꯗꯤ ꯇꯥꯔꯔꯣꯏꯕ꯫ ꯑꯁꯤꯗ ꯇꯥꯕ ꯂꯣꯏꯔꯕꯅꯦ꯫ ꯑꯁꯤꯗ ꯑꯩꯅ ꯂꯩꯕ ꯐꯪꯉꯗꯤ ꯕꯦꯁꯅꯦꯕ ꯀꯣ꯫ ꯁꯤꯗꯒꯤ ꯑꯩꯁꯦ ꯀꯩꯅꯣꯁꯦ ꯂꯩꯇ꯭ꯔꯕꯅꯤꯅ ꯍꯌꯦꯡ ꯑꯩꯅ ꯀꯩꯒꯨꯝꯕ ꯁꯤꯒꯤ ꯃꯃꯜꯁꯦ ꯁꯤꯗꯒꯤ 0.05 ꯑꯣꯏꯔꯝꯕꯗꯒꯤ ꯉꯁꯥꯏ ꯁꯤꯁꯤꯗ 0.50 ꯌꯧꯔꯦ ꯈꯜꯂꯣ, 0.5 ꯃꯃꯜꯁꯦ ꯍꯥꯏꯒꯠꯂꯛꯑꯒ, ꯑꯗꯨꯋꯥꯏ ꯃꯇꯝꯗꯗꯤ ꯑꯩꯒꯤ 7,000 ꯏꯟꯚꯦꯁ ꯇꯧꯈꯤꯕꯗꯣ ꯀꯣ, ꯀꯌꯥ ꯂꯥꯛꯑꯅꯤ? 70,000 ꯂꯥꯛꯑꯦꯕ꯫ ꯌꯥꯏꯀꯣ? ꯁꯨꯃꯥꯏꯅ ꯑꯩꯈꯣꯏ ꯀꯩꯅꯣ ꯂꯧꯕꯁꯨ ꯌꯥꯏ, ꯑꯗꯨꯕꯨ ꯈꯨꯗꯤꯡꯃꯛꯁꯦ ꯑꯔꯥꯏꯕꯗꯤ ꯅꯠꯇꯦ ꯂꯣꯏꯅꯃꯛ ꯀꯣ꯫ ꯍꯥꯟꯅ ꯐꯖꯅ ꯃꯃꯨꯠ ꯇꯥꯅ ꯈꯪꯁꯤ, ꯑꯗꯨꯒ ꯇ꯭ꯔꯥꯏ ꯇꯧꯁꯤ꯫ ꯑꯗꯣ ꯁꯤꯒꯤ upper circuit and lower circuitꯀꯤ ꯃꯇꯥꯡꯁꯤꯗ ꯀꯣꯏꯁꯟ ꯍꯪꯅꯤꯡꯕ ꯂꯩꯔꯒꯗꯤ ꯍꯧꯖꯤꯛꯁꯨ ꯍꯪꯕꯤꯔꯛꯑꯣ꯫ ꯀꯅꯥ ꯀꯅꯥ ꯀꯣꯏꯁꯟ ꯂꯩꯒꯦ? ꯀꯅꯥꯝꯇ ꯀꯣꯏꯁꯟ ꯂꯩꯇ꯭ꯔꯕꯣ? ꯑꯩ ꯁꯥꯎꯟ ꯂꯥꯛꯄ꯭ꯔꯣ ꯃꯌꯥꯝ? ꯁꯥꯔ, ꯑꯗꯨꯒ ꯁꯤ ꯆꯥꯔꯠꯇ ꯂꯩꯕꯒꯤ ꯃꯇꯥꯡꯗꯣ ꯁꯥꯔ, ꯑꯩꯈꯣꯏꯅ ꯉꯍꯥꯟꯈꯩ ꯇꯧꯔꯤꯁꯤꯗꯤ ꯃꯣꯏꯒꯤ ꯀꯩꯅꯣꯁꯦ ꯍꯥꯟꯅ ꯂꯣꯋꯔ ꯁꯔꯀꯤꯠꯇ ꯂꯩꯕꯁꯤꯗꯤ ꯈꯪꯗꯦꯕ ꯁꯥꯔ꯫ ꯁꯥꯔꯅꯕꯨꯗꯤ ꯊꯤꯑꯣꯔꯤ ꯇꯥꯛꯂꯦ, ꯑꯗꯨꯒ ꯄ꯭ꯔꯦꯛꯇꯤꯀꯦꯜꯁꯦ ꯑꯩꯈꯣꯏꯒꯤ ꯆꯥꯔꯠꯁꯤꯗ ꯑꯝꯇ ꯆꯥꯔꯠꯇꯗꯤ ꯂꯋꯥꯔ ꯁꯥꯔꯀꯜ ꯍꯥꯏ ꯀꯥꯟꯗ ꯂꯦꯞꯄꯒ ꯂꯩꯒꯅꯤ꯫ ꯆꯥꯔꯠꯇꯗꯤ ꯑꯩꯈꯣꯏ ꯂꯩꯕ ꯌꯥꯔꯣꯏ꯫ ꯆꯥꯔꯠꯇꯗꯤ ꯑꯩꯈꯣꯏ ꯖꯁ ꯌꯦꯡꯅꯕ ꯈꯛꯇꯅꯦ꯫ ꯑꯩꯈꯣꯏꯅ ꯈꯪꯗꯣꯏꯁꯦ ꯀꯩꯅꯣ? ꯅꯪꯒꯤ ꯁꯤꯒꯤ ꯍꯧꯖꯤꯛ ꯂꯩꯔꯤꯕ ꯁꯤꯒꯤ ꯑꯥꯏꯗꯤꯌꯥꯒꯤꯁꯤꯗ ꯍꯥꯏꯔꯁꯤ꯫ ꯑꯥꯏꯗꯤꯌꯥꯁꯤꯗ ꯍꯧꯖꯤꯛꯁꯦ, ꯁꯦ ꯁꯄꯣꯁ ꯁꯤꯒꯤ 20 CE ꯍꯥꯏꯔꯦ ꯖꯅꯋꯥꯔꯤꯒꯤ꯫ ꯑꯩ ꯃꯥꯔꯀꯦꯠ ꯗꯦꯞꯇ ꯆꯪꯉꯦ꯫ ꯃꯥꯔꯀꯦꯠ ꯗꯦꯞꯇ ꯆꯪꯉꯀꯥꯟꯗ ꯃꯥꯒꯤ ꯗꯤꯃꯥꯟ ꯁꯄ꯭ꯂꯥꯏ ꯁꯣꯝꯗ ꯂꯩꯔꯅꯤ꯫ ꯃꯈꯥꯗ ꯂꯥꯛꯑꯀꯥꯟꯗ ꯁꯤꯗ ꯂꯋꯥꯔ ꯁꯥꯔꯀꯜ ꯂꯩꯔꯦꯕ, 0.05꯫ 0.05ꯄꯨ ꯂꯩꯔꯝꯃꯒꯗꯤ ꯃꯥꯗꯣ ꯂꯋꯥꯔ ꯁꯥꯔꯀꯜꯗ ꯂꯩꯔꯕꯅꯦꯕ ꯑꯣꯞꯁꯟꯗ꯫ ꯀꯣ? 0.05꯫ ꯑꯞꯄꯔ ꯁꯥꯔꯀꯜꯅ 3.05ꯅꯦꯕ꯫ ꯑꯗꯣ ꯁꯤꯒꯤꯁꯤꯗ ꯑꯩꯅ ꯂꯩꯒꯦ ꯍꯥꯏꯔꯒꯗꯤ, ꯀꯣ, ꯂꯩꯕ ꯌꯣꯟꯕꯗꯤ ꯆꯞ ꯃꯥꯟꯅꯩ, ꯑꯩꯈꯣꯏ ꯂꯣꯏꯅ ꯍꯩꯔꯗꯨꯗꯤ꯫ ꯑꯩꯅ ꯂꯩꯒꯦ ꯍꯥꯏꯗꯤ ꯁꯤꯗ ꯃꯥꯎꯁ ꯑꯣꯚꯔ ꯇꯧꯔꯅꯤ, ꯕꯥꯏꯗ ꯆꯪꯉꯅꯤ꯫ ꯑꯣꯀꯦ, ꯕꯥꯏꯗ ꯆꯪꯉꯅꯤ꯫ ꯃꯥꯅ ꯁꯤꯗ ꯀꯔꯤ ꯀꯔꯤ ꯀꯩꯅꯣ ꯈꯔ ꯄꯤꯔꯛꯏ꯫ ꯑꯣꯀꯦ, ꯁꯤꯁꯨ ꯄꯥꯕꯤꯔꯣ꯫ ꯑꯣꯚꯔꯅꯥꯏꯠ ꯊꯝꯃꯦ, ꯃꯥꯔꯀꯦꯠ ꯊꯝꯃꯦ, ꯕꯥꯏ꯫ ꯌꯥꯅꯤꯀꯣ? ꯅꯪ ꯀꯩꯒꯨꯝꯕ ꯁꯤ ꯀ꯭ꯋꯥꯟꯇꯤꯇꯤꯁꯦ ꯑꯩ ꯀꯩꯅꯣꯁꯦ ꯑꯗꯨꯝ 14,000 ꯀꯣ, 1 ꯂꯥꯛ ꯆꯦꯟꯗ 14,000 ꯂꯧꯒꯦ, ꯅꯠꯇ꯭ꯔꯒ 7 3 21 ꯀꯣ, 2 ꯂꯥꯛ ꯆꯦꯟ 10,000 ꯂꯧꯒꯦ ꯈꯜꯂꯦ ꯀꯣ꯫ 2 ꯂꯥꯛ ꯆꯦꯟ 10,000 ꯂꯧꯕ ꯃꯇꯝꯗ ꯂꯨꯄꯥ 10,500 ꯑꯩ ꯏꯟꯚꯦꯁ ꯇꯧꯔꯒ ꯊꯝꯗꯣꯏꯅꯤ, ꯕꯥꯏ ꯇꯧꯔꯅꯤ꯫ ꯕꯥꯏ ꯇꯧꯔꯒ ꯑꯣꯔꯗꯔ, ꯑꯣ, ꯕꯥꯏ ꯇꯧꯔꯒ ꯑꯩ ꯑꯣꯔꯗꯔꯗꯤ ꯇꯧꯁꯤꯟꯈꯔꯦ ꯀꯣ, ꯕꯥꯏ ꯇꯧꯔꯒ ꯑꯣꯔꯗꯔꯗꯤ ꯇꯧꯈꯔꯦ, ꯑꯣꯀꯦ꯫ ꯑꯗꯣ ꯐꯪꯉꯗꯤ ꯐꯪꯉꯦ, ꯐꯪꯗ꯭ꯔꯒꯅ ꯉꯥꯏꯔꯒ ꯀꯩꯅꯣ ꯂꯩꯗꯣꯏꯅꯦꯕ ꯑꯣꯔꯗꯔꯗꯨ ꯀꯣ꯫ ꯑꯣꯀꯦ, ꯄꯨꯡ 9 ꯇꯥꯔꯦ꯫ ꯁꯤ ꯃꯥꯔꯀꯦꯠꯁꯦ ꯑꯩꯈꯣꯏꯅ ꯉꯁꯤ ꯌꯦꯡꯉꯤꯁꯦ, ꯉꯁꯥꯏꯗꯒꯤ ꯑꯩꯈꯣꯏ ꯀ꯭ꯂꯥꯁꯇꯁꯨ ꯁꯨꯝ ꯅꯩꯅꯔꯛꯏꯀꯣ, ꯁꯄ꯭ꯂꯥꯏ ꯖꯣꯟꯗꯅꯤ ꯃꯥꯅ ꯇꯆ ꯇꯧ ꯂꯩꯔꯤꯁꯦꯀꯣ꯫ ꯁꯤꯁꯤꯗ Mꯒꯤ ꯄꯦꯇꯔꯟ ꯑꯃ ꯁꯦꯝꯃꯛꯄ ꯌꯥꯕꯒꯤ ꯆꯥꯟꯁ ꯑꯃꯁꯨ ꯑꯩꯈꯣꯏ ꯁꯤꯗ ꯎꯕ ꯐꯪꯉꯤ ꯀꯣ, ꯉꯁꯥꯏ ꯁꯤꯗꯒꯤꯗꯣ꯫ ꯅꯠꯇ꯭ꯔꯒꯅ ꯁꯤꯒꯤ ꯃꯊꯛꯇ, ꯍꯥꯏꯗꯤ ꯑꯣꯄꯟ ꯇꯧꯈ꯭ꯔꯒꯅ, ꯅꯠꯇ꯭ꯔꯥ? ꯁꯤꯒꯤ ꯒ꯭ꯔꯤꯟ ꯂꯥꯏꯟꯁꯤꯒꯤ ꯃꯊꯛꯇ ꯑꯣꯄꯟ ꯇꯧꯈ꯭ꯔꯒꯅ, ꯑꯗꯨꯝ 18,300ꯀꯤ ꯇꯥꯔꯒꯦꯠꯇ ꯆꯠꯈꯤꯕ ꯌꯥꯕꯒꯤ ꯆꯥꯟꯁꯅꯦꯕ ꯉꯁꯤꯒꯤ ꯃꯥꯔꯀꯦꯠ꯫ ꯑꯗꯣ ꯍꯧꯖꯤꯛ ꯍꯧꯖꯤꯛ ꯑꯣꯄꯅꯤꯡꯒꯤ ꯃꯇꯨꯡ ꯏꯟꯅꯗꯤ ꯂꯥꯛꯏꯁꯦ, ꯃꯥꯔꯀꯦꯠꯁꯦ ꯁꯤꯅꯤꯕ ꯂꯩꯔꯤꯁꯤꯀꯣ꯫ ꯑꯥꯏꯗꯤꯌꯥꯁꯨ ꯈꯔ ꯀꯥꯔꯛꯇꯣꯏꯕ ꯃꯥꯜꯂꯦ꯫ ꯉꯁꯥꯏꯒꯤ ꯁꯤꯒꯤ ꯕꯤꯠ ꯀꯣ, ꯕꯤꯠ ꯑꯦꯟ ꯑꯣꯐꯔꯁꯦ, ꯀꯣ, ꯕꯤꯗ ꯑꯦꯟ ꯑꯣꯐꯔꯁꯦ ꯍꯣꯔꯦꯟ ꯑꯩꯈꯣꯏ ꯃꯥꯔꯀꯦꯠ ꯀꯩꯅꯣꯗ ꯄꯨꯔꯥ ꯁ꯭ꯇꯥꯔꯠ ꯇꯧꯔꯒ 9:15 ꯑꯗꯨꯋꯥꯏꯗꯒꯤ ꯎꯕ ꯐꯪꯒꯅꯤꯀꯣ꯫ ꯑꯗꯨꯋꯥꯏ ꯃꯇꯝꯗ ꯌꯦꯡꯃꯤꯟꯅꯁꯦ ꯀꯣ꯫